ꯑꯍꯥꯟꯕꯃꯛꯇꯗ ꯃꯤꯔꯦꯜꯒꯤ ꯃꯤꯡꯁꯦꯜ ꯇꯨꯞꯁꯤꯟꯅꯤꯜ ꯑꯁꯤꯒꯤ ꯃꯥꯏꯀꯩꯗꯒꯤ ꯃꯌꯥꯝꯕꯨ ꯄꯩꯀꯥ ꯁꯦꯟꯕꯤ ꯑꯁꯤꯅ ꯏꯀꯣꯛꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯍꯣꯔꯔ ꯑꯃꯗꯤ ꯀꯣꯃꯦꯗꯤ ꯑꯣꯏꯕ ꯐꯨꯜ ꯁ꯭ꯇꯣꯔꯤ ꯑꯃꯈꯛ ꯉꯁꯤ ꯄꯨꯗꯨꯅ ꯂꯥꯛꯆꯔꯤ ꯋꯥꯔꯤ ꯑꯁꯤꯒꯤ ꯃꯃꯤꯡꯗꯤ ꯊꯋꯥꯏꯒꯤ ꯂꯃꯟ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ ꯁꯣꯏꯈꯤ ꯂꯥꯟꯈꯤꯕ ꯀꯌꯥ ꯌꯥꯎꯔꯛꯂꯕꯁꯨ ꯃꯌꯥꯝꯅ ꯉꯥꯛꯄꯤꯅꯕꯒꯤꯗꯃꯛꯇ ꯅꯣꯂꯨꯛꯅ ꯍꯥꯏꯖꯔꯤ ꯍꯧꯖꯤꯛ ꯑꯃꯨꯛ ꯇꯥꯃꯤꯟꯅꯔꯁꯤ ꯊꯋꯥꯏꯒꯤ ꯂꯃꯟ ꯑꯌꯨꯛ ꯑꯉꯟꯕꯗꯒꯤ ꯂꯧ ꯌꯩꯕꯗꯨꯅ ꯅꯨꯡꯊꯤꯜ ꯅꯨꯃꯤꯗꯥꯡ ꯋꯥꯏꯔꯝ ꯌꯧꯔꯕꯗꯨ ꯐꯥꯎꯕ ꯌꯩꯔꯤ ꯃꯔꯛꯇ ꯑꯃꯨꯔꯛ ꯄꯣꯊꯥꯈꯤꯕꯗꯨꯅ ꯃꯈꯥ ꯊꯥꯅ ꯄꯣꯊꯥꯈꯤꯗ꯭ꯔꯕ ꯄꯥꯈꯪ ꯃꯉꯥꯗꯨ ꯑꯋꯥꯕ ꯀꯥꯎꯕ ꯃꯈꯩ ꯊꯕꯛ ꯑꯗꯨꯃꯛ ꯁꯨꯔꯤ ꯁꯨꯅ ꯁꯨꯅ ꯑꯃꯒ ꯋꯥꯔꯤꯁꯨ ꯆꯤꯛꯊꯅꯔꯤ ꯁ꯭ꯌꯥꯝꯅ ꯑꯩꯗꯤꯅꯦ ꯉꯁꯤꯁꯦ 이와 와ꯗꯕꯒꯨꯝꯅ ꯐꯥꯎꯕꯒꯤ ꯋꯥꯅꯤꯅꯤ ꯇꯥꯎ ꯁ꯭ꯌꯥꯝꯒꯤ ꯋꯥꯐꯝꯗꯨꯗ ꯍꯩꯊꯣꯏꯕꯁꯨ ꯅꯣꯛꯅ ꯂꯛꯅꯔꯛꯏ ꯍꯩꯊꯣꯏꯕꯅ ꯀꯗꯥꯏꯗꯒꯤ ꯋꯥꯔꯅꯤꯒꯦ ꯄꯥꯝꯖꯕꯤ ꯅꯨꯖꯥꯗꯨꯅ ꯏꯅꯥꯛꯇ ꯊꯕꯛ ꯁꯨꯔꯒ ꯂꯩꯔꯤ ꯃꯁꯤꯗ ꯃꯥꯟꯖ ꯑꯣꯏꯕ ꯑꯩꯈꯣꯏꯅ ꯋꯥꯐꯝ ꯊꯣꯛꯂꯤꯕ꯭ꯔꯣ ꯇꯧꯔꯛꯂꯤꯕ ꯐꯥꯒꯤꯗꯨꯗ ꯃꯈꯣꯏ ꯃꯉꯥꯗꯣ ꯍꯧꯅ ꯄꯨꯂꯞ ꯅꯣꯛꯊꯣꯔꯛꯄꯗꯨꯗ ꯂꯧꯕꯨꯛꯇꯨꯗ ꯄꯨꯟꯅ ꯊꯕꯛ ꯁꯨꯃꯤꯟꯅꯔꯤꯕꯤ ꯂꯩꯁꯥꯕꯤꯁꯤꯡ ꯑꯃꯗꯤ ꯃꯤꯌꯥꯏ ꯆꯜꯂꯕꯤ ꯃꯧ ꯆꯍꯤ 90 ꯁꯨꯔꯕ ꯑꯃꯁꯨꯡ ꯍꯦꯜꯂꯕ ꯅꯤꯄꯥꯁꯤꯡꯗꯨꯁꯨ ꯄꯥꯈꯪꯁꯤꯡꯗꯨꯗ ꯌꯦꯡꯗꯨꯅ ꯅꯣꯛꯅ ꯍꯥꯏꯔꯛꯏ ꯑꯣ ꯅꯈꯣꯏ ꯈꯛꯇ ꯅꯣꯛꯂꯤꯕꯗꯨꯕꯨ ꯅꯨꯡꯉꯥꯏꯕ꯭ꯔꯣ ꯀꯔꯤ ꯅꯨꯡꯉꯥꯏꯕ ꯋꯥꯔꯤꯅꯣꯅꯦ ꯂꯤꯔꯛꯎꯅꯦ ꯑꯩꯈꯣꯏꯁꯨ ꯇꯥꯔꯒ ꯅꯣꯛꯀꯦꯗꯅ ꯑꯍꯜ ꯅꯤꯄꯥꯗꯨꯒꯤ ꯋꯥꯍꯩꯗꯨꯒꯤ ꯄꯥꯎꯈꯨꯝ ꯑꯗꯨ ꯈꯥꯒꯦ ꯑꯃꯅ ꯐꯠ ꯍꯦꯛꯇꯃꯛ ꯄꯤꯔꯛꯏ ꯃꯥꯃꯥ ꯑꯇꯩ ꯀꯔꯤꯁꯨ ꯅꯠꯇꯦꯗ ꯑꯣꯏꯒꯗꯧꯔꯤꯕꯁꯤꯡꯒꯤ ꯃꯅꯥꯛꯇ ꯁꯥꯃꯨ ꯄꯥꯡꯒꯜ ꯎꯟꯅꯗꯨꯅ ꯑꯋꯥꯏ ꯑꯈꯨꯝ ꯇꯧꯅꯕꯅꯤ ꯇꯥꯕꯗ ꯅꯣꯛꯅꯤꯡꯕꯗꯤ ꯂꯥꯏꯔꯗꯅ ꯅꯥꯀꯜ ꯌꯦꯠ ꯑꯣꯏꯗ ꯇꯥꯔꯤꯕ ꯂꯩꯇꯨꯝꯁꯤꯡꯁꯤꯅ ꯊꯣꯝꯅꯤꯡꯂꯛꯄꯗꯨꯝ ꯄꯣꯛꯀꯅꯤꯗ ꯄꯥꯎꯈꯨꯝ ꯑꯗꯨ ꯄꯤꯈ꯭ꯔꯕ ꯃꯇꯨꯡ ꯈꯥꯒꯦꯝꯕꯒꯤ ꯀꯥꯡꯒꯨꯗꯨ ꯑꯃꯨꯛꯀꯁꯨ ꯅꯣꯛꯏ ꯑꯍꯜꯗꯨꯅ ꯉꯥꯡꯕꯒ ꯇꯥꯈꯤꯗ꯭ꯔꯤ ꯂꯩꯁꯥꯕꯤꯁꯤꯡꯗꯨꯁꯨ ꯄꯥꯈꯪꯁꯤꯡꯗꯨ ꯇꯥꯅꯕ ꯃꯑꯣꯡꯗ ꯍꯥꯏꯔꯛꯏ ꯅꯤꯡꯊꯤꯕꯤꯅ ꯍꯣ ꯃꯥꯃꯥ ꯍꯪꯉꯨꯅꯨ ꯂꯩꯇꯨꯝꯗꯨꯅꯕꯨꯅꯦ ꯊꯣꯝꯂꯕꯗꯤ ꯐꯩꯌꯦ ꯈꯨꯠꯇ ꯄꯥꯏꯔꯤꯕ ꯂꯧ ꯌꯩꯅꯕ ꯆꯩꯔꯣꯡꯁꯤꯅ ꯀꯟꯊꯅꯤꯡꯂꯛꯀꯗꯧꯔꯤꯕ ꯁꯛꯇꯥꯁꯤꯡꯁꯦ ꯅꯤꯡꯊꯤꯕꯤꯒꯤ ꯋꯥꯍꯩꯗꯨꯗ ꯄꯥꯈꯪ ꯃꯈꯩꯒꯤ ꯃꯔꯛꯇ ꯋꯥ ꯏꯉꯥꯡ ꯉꯥꯡꯖꯗ ꯂꯩꯔꯝꯕ ꯇꯦꯜꯍꯩꯕ ꯃꯈꯣꯏ ꯃꯁꯦꯟꯗ ꯑꯣꯟꯁꯤꯟꯗꯨꯅ ꯅꯣꯛꯐꯦꯠ ꯇꯧꯅ ꯍꯥꯏꯔꯛꯏ ꯇꯦꯜꯍꯩꯕꯅ ꯌꯥꯔꯦ ꯋꯥꯔꯛꯄ ꯍꯩꯕꯤꯅ ꯋꯥꯔꯛꯄ ꯍꯧꯔꯛꯂꯤ ꯊꯕꯛꯇ ꯃꯥꯏ ꯑꯣꯟꯁꯤꯜꯂꯁꯤ ꯅꯠꯇ꯭ꯔꯗꯤꯅꯦ ꯑꯩꯉꯣꯟꯗ ꯑꯣꯟꯁꯤꯜꯂꯛꯄ ꯇꯥꯔꯤꯃꯤ ꯅꯣꯏꯕꯣ ꯇꯦꯜꯍꯩꯕꯅ ꯅꯤꯡꯊꯤꯕꯤꯕꯨ ꯄꯥꯝꯖꯕꯗꯤ ꯈꯨꯜ ꯑꯁꯤꯒꯤ ꯑꯉꯥꯡ ꯑꯍꯜ ꯈꯨꯗꯤꯡꯃꯛꯅ ꯈꯪꯅꯔꯤꯕꯅꯤ ꯃꯈꯣꯏ ꯑꯅꯤꯒꯤ ꯃꯇꯧꯁꯤ ꯌꯦꯡꯁꯤꯜꯂꯨꯔꯕꯗꯤ ꯑꯃꯨꯛꯁꯨ ꯅꯣꯛꯅꯤꯡꯉꯤ ꯑꯗꯨꯒ ꯑꯃꯨꯛꯁꯨ ꯅꯨꯡꯁꯤꯕ ꯍꯥꯏꯕꯗꯨꯅꯤ ꯇꯦꯜꯍꯩꯕꯅ ꯂꯛꯅꯔꯛꯄꯗꯨꯗ ꯅꯤꯡꯊꯤꯕꯤꯗꯣ ꯐꯝꯂꯝꯕꯗꯒꯤ ꯐꯨꯛ ꯍꯧꯒꯠꯇꯨꯅ ꯅꯥꯀꯟꯗꯒꯤ ꯂꯩꯇꯨꯝ ꯑꯃ ꯊꯣꯝꯃꯛꯏ ꯑꯗꯨꯒ ꯍꯥꯏꯔꯛꯏ ꯅꯤꯡꯊꯤꯕꯤꯅ ꯑꯣꯏ ꯀꯣꯛꯆꯥꯛꯄ ꯅꯪꯕꯨꯗꯤ ꯍꯣꯔꯦꯟ ꯈꯪꯒꯅꯤꯗꯅ ꯅꯪꯅ ꯍꯟꯗꯧꯔꯤꯕ ꯂꯝꯕꯤꯗꯣ ꯏꯁꯨꯛ ꯁꯨꯛꯄ ꯏꯃꯝ ꯃꯝꯕ ꯂꯝꯕꯤꯅꯦ ꯍꯥꯏꯕꯁꯦ ꯀꯥꯎꯒꯅꯨꯀꯣ ꯀꯤꯔꯤꯕ ꯈꯨꯀꯤꯗꯨꯒ ꯑꯩꯅ ꯇꯝꯅꯔꯕꯗꯤ ꯅꯪ ꯀꯞꯆꯅꯤ ꯅꯤꯡꯊꯤꯕꯤꯅ ꯑꯗꯨꯝꯅ ꯍꯥꯏꯔꯛꯄꯗꯨꯗ ꯇꯦꯜꯍꯩꯕꯁꯨ ꯎꯁꯤꯠꯇꯕ ꯃꯇꯧ ꯎꯠꯇꯨꯅ ꯄꯥꯎꯈꯨꯝ ꯑꯃꯠꯇ ꯄꯤꯗ ꯁꯨꯐꯝ ꯊꯣꯛꯄ ꯊꯕꯛ ꯑꯗꯨꯃꯛ ꯁꯨꯈ꯭ꯔꯦ ꯊꯕꯛ ꯂꯣꯏꯔꯒ ꯂꯧ ꯃꯄꯨꯅ ꯁꯦꯜ ꯑꯗꯨ ꯄꯤꯔꯤꯉꯩꯗ ꯃꯇꯝꯗꯤ ꯑꯗꯨꯃꯛ ꯊꯦꯡꯖꯤꯟꯈ꯭ꯔꯦ ꯅꯨꯃꯤꯗꯥꯡ ꯍꯥꯏꯕꯗꯨ ꯑꯣꯏꯈ꯭ꯔꯦ ꯃꯈꯣꯏ ꯑꯇꯩꯗꯤ ꯑꯅꯝꯕꯅ ꯂꯝꯕꯤ ꯄꯨꯜꯂꯤ ꯑꯗꯨꯕꯨ ꯇꯦꯜꯍꯩꯕꯗꯤ ꯃꯊꯟꯇ ꯁꯥꯡꯈ꯭ꯔꯕ ꯃꯤ ꯆꯠꯅꯗ꯭ꯔꯕ ꯂꯝꯕꯤ ꯑꯃꯗ ꯆꯠꯀꯗꯧꯔꯤꯕꯅꯤ ꯑꯗꯨꯕꯨ ꯀꯔꯤꯁꯨ ꯈꯟꯖꯤꯟꯗ ꯈꯨꯠꯁꯨꯃꯟ ꯑꯗꯨ ꯄꯥꯏꯗꯨꯅ ꯍꯜꯂꯛꯏ ꯃꯌꯥꯝꯒ ꯀꯥꯏꯅꯔꯕ ꯃꯇꯨꯡ ꯅꯥꯏꯇꯣꯝ ꯆꯠꯄ ꯍꯧꯔꯛꯄꯗ ꯃꯥꯒꯤ ꯇꯨꯡ ꯑꯣꯏꯔꯞꯅ ꯀꯅꯥꯒꯨꯝꯕ ꯑꯃ ꯏꯟꯅꯔꯛꯄꯒꯨꯝꯅ ꯁꯥꯎꯝꯗꯤ ꯑꯗꯨꯃꯛ ꯐꯪꯂꯕꯅꯤ ꯑꯗꯨꯕꯨ ꯀꯤꯗꯕ ꯁꯥꯗꯨꯅ ꯌꯨꯝꯇꯕꯨ ꯌꯧꯔꯒ ꯂꯣꯏꯔꯦ ꯍꯥꯏꯕꯒꯤ ꯃꯇꯥꯒꯨꯝꯅ ꯈꯣꯡꯊꯥꯡ ꯂꯥꯎꯅ ꯊꯥꯡꯗꯨꯅ ꯆꯠꯂꯤ ꯂꯝꯕꯤ ꯇꯪꯈꯥꯏ ꯆꯟꯁꯤꯜꯂꯛꯄꯗ ꯉꯁꯥꯏ ꯊꯕꯛ ꯁꯨꯃꯤꯟꯅꯕꯗ ꯅꯤꯡꯊꯤꯕꯤꯅ ꯍꯥꯏꯈꯤꯕꯗꯣ ꯅꯤꯡꯁꯤꯡꯂꯛꯄꯗꯒꯤ ꯇꯦꯜꯍꯩꯕ ꯆꯠꯂꯤꯕꯗꯨ ꯆꯞ ꯂꯦꯞꯇꯨꯅ ꯃꯅꯤꯡꯂꯣꯝꯗ ꯌꯦꯡꯉꯛꯏ ꯇꯦꯜꯍꯩꯕꯅ ꯌꯦꯡꯂꯛꯄꯗꯨꯗ ꯉꯁꯥꯏ ꯃꯈꯩ ꯃꯥꯕꯨ ꯀꯤꯍꯜꯂꯒꯦ ꯍꯥꯏꯗꯨꯅ ꯇꯨꯡꯗ ꯇꯞꯅ ꯏꯟꯅꯔꯛꯂꯤꯕ ꯈꯥꯒꯦꯝꯕ ꯁ꯭ꯌꯥꯝ ꯑꯃꯗꯤ ꯍꯩꯊꯣꯏꯕ ꯃꯈꯣꯏ ꯑꯍꯨꯝꯗꯤ ꯋꯥꯔꯛꯇ ꯂꯣꯠꯅꯕ ꯆꯪꯁꯤꯟꯕꯗ ꯍꯩꯊꯣꯏꯕꯅ ꯄꯨꯈ꯭ꯔꯤꯗ ꯇꯥꯁꯤꯟꯈ꯭ꯔꯦ ꯑꯗꯨꯒ ꯁ꯭ꯌꯥꯝꯅ ꯄꯨꯈ꯭ꯔꯤ ꯃꯄꯥꯜꯗ ꯇꯨꯁꯜꯂꯤ ꯑꯅꯤꯗꯨꯒꯤ ꯃꯇꯧ ꯎꯕꯗ ꯈꯥꯒꯦꯝꯕꯗꯤ ꯃꯈꯨꯠ ꯊꯤꯟꯗꯨꯅ ꯅꯣꯛꯄ ꯍꯧꯔꯛꯂꯤ ꯈꯥꯒꯦꯝꯕꯅ ꯉꯁꯤꯗꯤ ꯇꯦꯜꯍꯩꯕ ꯀꯤꯍꯟꯕ ꯂꯥꯛꯄ ꯅꯠꯇ꯭ꯔꯦꯅ ꯍꯥ ꯏꯔꯨ ꯂꯨꯖꯧ ꯍꯥꯏꯕ ꯌꯥꯗꯕ ꯍꯩꯊꯣꯏꯕ ꯂꯨꯖꯅꯕ ꯂꯥꯛꯄꯅꯤꯅꯦ ꯃꯈꯣꯏꯅ ꯀꯣꯏꯔꯥꯡ ꯂꯥꯡꯕꯒꯤ ꯃꯈꯣꯜꯗꯨꯗ ꯇꯦꯜꯍꯩꯕꯁꯨ ꯆꯪꯁꯤꯜꯂꯛꯄꯅꯤ
ꯑꯗꯨꯕꯨ ꯂꯥꯏꯕꯛ ꯊꯤꯕꯁꯤꯡꯁꯤꯒꯤ ꯃꯔꯛꯇ ꯃꯥꯁꯨ ꯌꯥꯎꯔꯤꯗꯣ ꯄꯔꯞ ꯄꯔꯞ ꯆꯪꯁꯤꯜꯂꯛꯇꯨꯅ ꯍꯨꯏꯊꯤꯗ ꯅꯦꯠꯇꯨꯅ ꯅꯥꯟꯊꯨꯔꯦ ꯉꯁꯥꯏ ꯃꯈꯩ ꯅꯣꯛꯇꯨꯅ ꯂꯩꯔꯝꯕ ꯈꯥꯒꯦꯝꯕꯗꯤ ꯐꯤꯔꯣꯜꯗ ꯃꯄꯥꯜ ꯊꯣꯛꯁꯤꯟꯕ ꯃꯈꯩ ꯐꯝꯊꯗꯨꯅ ꯅꯣꯛꯈ꯭ꯔꯦ ꯈꯥꯒꯦꯝꯕꯅ ꯑꯩꯗꯤ ꯁꯤꯔꯦꯗ ꯈꯥꯒꯦꯝꯕꯒꯤ ꯃꯇꯧꯁꯤꯗ ꯍꯩꯊꯣꯏꯕꯁꯨ ꯅꯣꯛꯅ ꯅꯣꯛꯅ ꯄꯨꯈ꯭ꯔꯤꯗꯒꯤ ꯄꯨꯡꯆꯣ ꯆꯣꯔꯕ ꯃꯈꯩ ꯀꯥꯈꯠꯂꯛꯏ ꯑꯗꯨꯒ ꯈꯥꯒꯦꯝꯕꯒꯤ ꯂꯨꯈꯝꯗ ꯊꯥꯖꯤꯟꯗꯨꯅ ꯃꯥꯁꯨ ꯅꯣꯛꯂꯤ ꯇꯦꯂꯩꯕꯁꯨ ꯍꯧꯒꯠꯇꯨꯅ ꯍꯥꯏꯔꯛꯏ ꯉꯁꯤꯗꯤꯅꯦ ꯑꯩꯉꯣꯟꯗ ꯇꯝꯅꯕ ꯂꯥꯛꯄ ꯅꯠꯇ꯭ꯔꯦꯅꯦ ꯊꯥ ꯑꯃ ꯐꯤꯔꯣꯜ ꯁꯨꯗꯕ ꯈꯥꯒꯦꯝꯕꯁꯦ ꯍꯣꯔꯦꯟꯗꯤ ꯈꯨꯗꯩꯁꯤ ꯁꯨꯔꯅꯤꯅꯦ ꯃꯄꯥꯜ ꯊꯣꯛꯆꯤꯜꯂꯕꯅꯤꯅ ꯃꯔꯨꯞ ꯃꯔꯤꯗꯣ ꯃꯐꯝꯗꯨꯗ ꯐꯝꯗꯨꯅ ꯉꯥꯏꯍꯥꯛ ꯅꯣꯛꯂꯕ ꯃꯇꯨꯡꯗ ꯑꯍꯨꯝꯗꯨꯁꯨ ꯆꯠꯈ꯭ꯔꯦ ꯍꯧꯖꯤꯛꯇꯤ ꯇꯦꯂꯩꯕꯁꯨ ꯍꯔꯥꯎ ꯍꯔꯥꯎ ꯃꯌꯨꯝꯗ ꯀꯔꯤꯁꯨ ꯈꯟꯗꯅ ꯍꯜꯂꯛꯂꯤ ꯌꯨꯝ ꯌꯧꯔꯝꯗꯥꯏ ꯃꯈꯣꯏꯒꯤ ꯂꯩꯔꯛ ꯃꯆꯥ ꯑꯗꯨꯗ ꯂꯩꯀꯥꯏꯒꯤ ꯃꯆꯟꯅꯨꯄꯤ ꯂꯥꯟꯊꯣꯏꯕꯤ ꯂꯩꯔꯛ ꯑꯗꯨꯗ ꯂꯩꯔꯤꯕ ꯎꯀꯨ ꯃꯆꯥꯗꯨꯗ ꯐꯝꯗꯨꯅ ꯇꯨꯃꯤꯟꯅ ꯂꯩꯔꯤꯕꯗꯨ ꯍꯥꯏꯐꯦꯠ ꯌꯦꯡꯂꯝꯗꯨꯅ ꯀꯔꯤꯁꯨ ꯍꯥꯏꯔꯝꯗ ꯊꯣꯡꯒꯥꯜꯗ ꯆꯪꯂꯛꯏ ꯃꯥꯡꯒꯣꯜ ꯃꯆꯤꯗ ꯐꯝꯗꯨꯅ ꯃꯅꯥꯎ ꯅꯤꯄꯥꯕꯨ ꯀꯧꯔꯛꯏ ꯇꯦꯂꯩꯕꯅ ꯂꯦꯝꯕ ꯇꯥꯔꯕ꯭ꯔꯣ ꯅꯪꯕꯣ ꯑꯩꯒꯤ ꯁꯤꯟꯅꯕ ꯈꯨꯗꯩ ꯑꯃꯗ ꯄꯨꯊꯣꯔꯛꯎ ꯑꯩ ꯄꯨꯈ꯭ꯔꯤꯗꯅꯦ ꯑꯃꯨꯛꯇ ꯆꯥꯏꯊꯒꯦ ꯉꯁꯥꯏ ꯃꯈꯩ ꯆꯥꯛꯈꯨꯝꯗ ꯆꯥꯛ ꯊꯣꯡꯂꯝꯕ ꯂꯦꯝꯕꯗꯨ ꯈꯨꯗꯩ ꯑꯃ ꯄꯥꯏꯗꯨꯅ ꯊꯣꯛꯂꯛꯏ ꯑꯗꯨꯒ ꯍꯥꯏꯔꯛꯏ ꯇꯥꯆꯧ ꯈꯨꯗꯩꯁꯦ ꯃꯥꯡꯒꯣꯜꯗ ꯊꯝꯂꯝꯂꯒꯦꯀꯣ ꯑꯩ ꯏꯟꯁꯥꯡꯗꯣ ꯑꯃꯨꯛꯇ ꯌꯦꯡꯉꯨꯈꯤꯒꯦ ꯄꯨꯈ꯭ꯔꯤꯗꯒꯤ ꯇꯦꯂꯩꯕꯁꯨ ꯍꯣꯏ ꯍꯥꯏꯗꯨꯅ ꯄꯥꯎꯈꯨꯝ ꯄꯤꯔꯛꯏ ꯃꯆꯤꯜ ꯃꯅꯥꯎ ꯃꯈꯣꯏ ꯑꯅꯤꯈꯛ ꯇꯥꯔꯛ ꯇꯥꯔꯛ ꯂꯩꯖꯕ ꯏꯃꯨꯡ ꯃꯃꯥ ꯃꯄꯥꯅ ꯅꯧꯅ ꯍꯨꯟꯗꯣꯛꯄꯤꯔꯝꯂꯕ ꯂꯦꯝꯕꯕꯨ ꯃꯌꯥꯝꯕ ꯇꯦꯂꯩꯕꯅ ꯃꯃꯥ ꯃꯄꯥ ꯁꯛꯅ ꯑꯉꯝ ꯑꯉꯝꯕ ꯊꯕꯛ ꯁꯨꯗꯨꯅ ꯌꯣꯛꯄꯤꯔꯛꯂꯤꯕꯅꯤ ꯃꯆꯤꯜ ꯃꯅꯥꯎ ꯑꯅꯤꯗꯣ ꯏꯃꯨꯡꯗ ꯄꯨꯟꯅ ꯆꯥꯛ ꯆꯥꯃꯤꯟꯅꯔꯤ ꯑꯗꯨꯁꯨ ꯂꯦꯝꯕꯅ ꯋꯥꯔꯤ ꯃꯌꯥꯝ ꯑꯃ ꯇꯝꯅ ꯂꯦꯝꯕꯅ ꯇꯥꯆꯧ ꯃꯈꯥ ꯊꯪꯕꯒꯤ ꯏꯆꯦ ꯂꯥꯟꯊꯣꯏꯕꯤꯗꯣ ꯉꯁꯥꯏ ꯅꯨꯡꯊꯤꯜꯗꯀꯣ ꯃꯣꯏꯒꯤ ꯄꯥꯕꯨꯡꯆꯧꯗꯨꯅ ꯐꯨꯔꯤꯕ ꯁꯤꯖꯈ꯭ꯔꯣ ꯀꯥꯏꯅ ꯍꯥꯏꯔꯤꯕ ꯂꯤꯔꯛꯂꯤꯕ ꯋꯥꯔꯤ ꯑꯗꯨ ꯇꯥꯕꯗ ꯇꯦꯂꯩꯕꯗꯤ ꯆꯥꯛꯀ ꯍꯨꯛꯇ꯭ꯔꯦ ꯅꯥꯀꯜꯗ ꯂꯩꯔꯤꯕ ꯈꯨꯖꯥꯏꯗꯨ ꯂꯧꯈꯠꯇꯨꯅ ꯏꯁꯤꯡ ꯌꯥꯎꯝ ꯑꯃ ꯊꯛꯂꯕ ꯃꯇꯨꯡꯗ ꯃꯧꯄꯥ ꯅꯤꯄꯥꯗ ꯍꯥꯏꯔꯛꯏ ꯋꯥꯔꯤꯗꯤ ꯃꯧ ꯃꯁꯦꯟ ꯂꯤꯅꯕꯒ ꯆꯞ ꯃꯥꯟꯅꯔꯦꯅꯦ ꯂꯥꯟꯊꯣꯏꯕꯤꯗꯣ ꯂꯩꯔꯛ ꯃꯆꯤꯟꯒꯤ ꯎꯀꯨꯗꯨꯗ ꯐꯝꯍꯧꯕꯅꯤꯅꯦ ꯉꯁꯥꯏ ꯄꯥꯕꯨꯡꯆꯧꯅ ꯐꯨꯕꯒꯤ ꯑꯣꯏꯔꯦ ꯃꯆꯤꯜ ꯃꯅꯥꯎ ꯑꯅꯤꯗꯣ ꯅꯣꯛꯅ ꯅꯣꯛꯅ ꯄꯨꯟꯅ ꯋꯥꯔꯤ ꯁꯥꯟꯅꯗꯨꯅ ꯆꯥꯛ ꯆꯥꯃꯤꯟꯅꯗꯨꯅ ꯅꯨꯃꯤꯠꯁꯦ ꯍꯧꯖꯤꯟꯈ꯭ꯔꯦ ꯃꯊꯪꯒꯤ ꯑꯌꯨꯛꯅꯤ ꯉꯜꯂꯤ ꯑꯁꯨꯛꯀꯤ ꯃꯇꯤꯛ ꯉꯜꯂꯤ ꯃꯄꯨꯡ ꯐꯥꯅ ꯉꯥꯟꯕ ꯍꯥꯏꯕꯗꯣ ꯑꯣꯏꯗ꯭ꯔꯤ ꯁꯩꯔꯛꯁꯤꯗ ꯃꯆꯤꯜ ꯃꯅꯥꯎꯒꯤ ꯊꯣꯡꯖꯤꯟꯗ ꯀꯅꯥꯒꯨꯝꯕ ꯑꯃꯅ ꯊꯣꯡ ꯊꯤꯜꯂꯔꯤ ꯂꯦꯝꯕꯗꯤ ꯏꯁꯤꯁꯤꯅ ꯑꯗꯨꯃꯛ ꯇꯨꯝꯂꯤ ꯑꯗꯨꯕꯨ ꯇꯦꯂꯩꯕꯗꯤ ꯃꯤꯀꯞ ꯊꯣꯛꯂꯛꯄꯒ ꯃꯄꯥ ꯆꯥꯅꯅ ꯃꯈꯣꯏꯒꯤ ꯊꯣꯡꯗ ꯊꯤꯜꯂꯤꯕꯗꯨ ꯇꯥꯔꯗꯨꯅ ꯍꯧꯒꯠꯂꯛꯏ ꯑꯗꯨꯒ ꯊꯣꯡꯗꯨ ꯍꯥꯡꯂꯨꯕ ꯃꯇꯝꯗꯗꯤ ꯂꯥꯟꯊꯣꯏꯕꯤꯒꯤ ꯃꯄꯥ ꯁꯥꯃꯨ ꯃꯈꯣꯏꯒꯤꯅ ꯄꯥꯕꯨꯡꯆꯧꯗꯣ ꯂꯦꯞꯇꯨꯅ ꯂꯩꯔꯝꯕꯗꯨ ꯎꯕꯗ ꯇꯦꯂꯩꯕ ꯃꯃꯤꯠ ꯆꯤꯡꯈ꯭ꯔꯗꯨꯅ ꯋꯥꯍꯪ ꯍꯪꯂꯛꯏ ꯇꯦꯂꯩꯕꯅ ꯄꯥꯕꯨꯡꯆꯧ ꯀꯩꯗꯧꯔꯒꯦ ꯑꯌꯨꯛ ꯉꯟꯇꯥꯁꯤꯗ ꯋꯥ ꯉꯥꯡꯕꯗꯤ ꯉꯝꯗ꯭ꯔꯦ ꯁꯥꯃꯨꯗꯣ ꯑꯗꯨꯕꯨ ꯃꯃꯤꯠꯇꯒꯤ ꯃꯄꯤ ꯇꯥꯅ ꯍꯥꯏꯔꯛꯏ ꯁꯥꯃꯨꯅ ꯇꯦꯂꯩꯕ ꯅꯆꯟꯅꯨꯄꯤꯗꯣ ꯎꯀꯨ ꯃꯅꯥꯛꯀꯤ ꯍꯩꯅꯧ ꯄꯥꯝꯕꯤꯗꯨꯗ ꯊꯧꯔꯤ ꯌꯥꯟꯗꯨꯅ ꯂꯩꯔꯝꯅꯤꯅꯦꯍꯦ ꯅꯈꯣꯏꯕꯨ ꯑꯃꯨꯛꯇ ꯂꯧꯊꯁꯤ ꯂꯥꯎꯅꯦ ꯍꯥꯏꯔꯛꯂꯤꯕ ꯋꯥꯐꯝ ꯑꯗꯨꯗ ꯇꯦꯂꯩꯕꯗꯤ ꯄꯨꯡꯉꯛ ꯉꯛꯈ꯭ꯔꯤ ꯉꯔꯥꯡꯗꯅꯤꯀꯣ ꯃꯆꯤꯜ ꯃꯅꯥꯎꯅ ꯋꯥꯔꯤ ꯁꯥꯟꯅꯔꯝꯕꯗꯨ ꯍꯥꯏꯗꯅ ꯈꯜꯂꯛꯏ ꯁꯥꯃꯨꯗ ꯍꯣꯏ ꯍꯥꯏꯔꯕ ꯃꯇꯨꯡꯗ ꯏꯃꯨꯡꯗ ꯑꯃꯨꯛ ꯆꯪꯁꯤꯜꯂꯛꯇꯨꯅ ꯃꯅꯥꯎ ꯅꯤꯄꯥ ꯂꯦꯝꯕꯕꯨ ꯍꯧꯗꯣꯔꯛꯏ ꯇꯦꯂꯩꯕꯅ ꯂꯦꯝꯕ ꯍꯧꯒꯠꯂꯣ ꯂꯥꯟꯊꯣꯏꯕꯤꯗꯣ ꯊꯧꯔꯤ ꯌꯥꯜꯂꯝꯃꯤ ꯍꯥꯏꯔꯤꯅꯦ ꯉꯁꯥꯏ ꯃꯈꯩ ꯏꯁꯤꯁꯤꯅ ꯇꯨꯝꯂꯝꯕ ꯂꯦꯝꯕꯗꯣ ꯐꯨꯛ ꯍꯧꯒꯠꯇꯨꯅ ꯍꯥꯏꯔꯛꯏ ꯀꯩ ꯍꯥꯏꯕ ꯏꯆꯦ ꯂꯥꯟꯊꯣꯏꯕꯤꯗꯣ ꯂꯥꯛꯑꯦ ꯍꯥꯏꯔꯣ ꯃꯥꯗꯤ ꯑꯩꯈꯣꯏꯗ ꯀꯩꯗꯧꯔꯤꯕ ꯑꯗꯨꯁꯨ ꯑꯌꯨꯛꯁꯤꯗ ꯇꯦꯂꯩꯕ ꯃꯅꯥꯎ ꯅꯤꯄꯥꯒꯤ ꯃꯇꯧꯁꯤꯗ ꯇꯁꯦꯡꯅ ꯐꯨꯅꯤꯡꯕ ꯍꯥꯏꯕꯗꯨ ꯑꯣꯏꯔꯤ ꯑꯗꯨꯕꯨ ꯃꯤꯅ ꯇꯨꯝꯕ ꯅꯨꯡꯉꯥꯏꯕ ꯃꯇꯝ ꯑꯁꯤꯗ ꯑꯁꯤꯒꯨꯝꯕ ꯄꯥꯎ ꯑꯃ ꯇꯝꯁꯤꯜꯂꯕꯗꯤ ꯀꯅꯥꯅꯕꯨ ꯐꯖꯅ ꯇꯥꯕꯤꯗꯧꯔꯤꯕꯅꯣ ꯃꯗꯨꯅꯕꯨ ꯂꯦꯝꯕꯁꯨ ꯇꯥꯗꯕꯒꯤ ꯑꯣꯟꯅ ꯇꯩꯅꯅ ꯄꯥꯎꯈꯨꯝ ꯑꯣꯏꯅ ꯄꯤꯔꯛꯂꯤꯕꯅꯤ ꯇꯦꯂꯩꯕꯗꯣ ꯑꯃꯨꯛꯀꯁꯨ ꯇꯞꯅ ꯍꯥꯏꯔꯛꯏ ꯂꯥꯛꯏ ꯍꯥꯏꯕ ꯅꯠꯇꯦꯅꯦ ꯎꯀꯨ ꯃꯅꯥꯛꯀꯤ ꯍꯩꯅꯧ ꯄꯥꯝꯕꯤꯗꯨꯗꯅꯦ ꯊꯧꯔꯤ ꯌꯥꯜꯂꯝꯃꯤ ꯍꯥꯏ ꯑꯍꯥꯟꯕ ꯍꯥꯏꯕꯗ ꯇꯥꯍꯧꯗ꯭ꯔꯕꯁꯨ ꯍꯟꯗꯛꯇꯤ ꯐꯖꯅ ꯇꯥꯔꯕꯅꯤꯅ ꯂꯦꯝꯕꯗꯤ ꯀꯤꯈ꯭ꯔꯦ ꯑꯁꯨꯛꯀꯤ ꯃꯇꯤꯛ ꯀꯤꯈ꯭ꯔꯗꯨꯅ ꯆꯠꯄ ꯉꯝꯃꯣꯏ ꯍꯥꯏꯔꯛꯏ ꯑꯗꯨꯕꯨ ꯇꯦꯂꯩꯕꯅ ꯅꯝꯐꯨ ꯁꯥꯐꯨ ꯇꯧꯗꯨꯅ ꯄꯨꯊꯣꯔꯛꯂꯤ
ꯊꯣꯡꯒꯥꯜ ꯌꯧꯔꯛꯄꯗ ꯂꯩꯀꯥꯏꯒꯤ ꯃꯤ ꯃꯌꯥꯝ ꯑꯃꯅ ꯍꯩꯅꯧ ꯄꯥꯝꯕꯤꯗꯨꯒꯤ ꯃꯈꯣꯡꯗ ꯂꯩꯔꯤꯕꯗꯨ ꯎꯕꯗ ꯇꯦꯜꯍꯩꯕꯗꯨ ꯇꯨ ꯈꯪꯁꯨꯡ ꯁꯨꯡꯉꯛꯏ꯫ ꯉꯁꯥꯏ ꯃꯈꯩ ꯀꯤꯔꯝꯕ ꯂꯦꯝꯕꯗꯨ ꯂꯥꯟꯊꯣꯏꯕꯤꯅ ꯃꯃꯥꯏ ꯃꯃꯤꯠ ꯀꯦꯔꯒ ꯃꯐꯤ ꯃꯔꯣꯜ ꯅꯥꯟꯅ ꯁꯦꯠꯇꯨꯅ ꯁꯤꯔꯝꯕꯗꯨ ꯎꯕꯗ ꯃꯄꯨꯛꯅꯤꯡꯗ ꯈꯜꯂꯛꯏ꯫ ꯂꯦꯝꯕꯅ ꯃꯁꯤꯒꯤ ꯅꯨꯄꯤꯁꯦ ꯄꯨꯔꯥ ꯃꯑꯣꯡ ꯑꯃꯅꯤ, ꯍꯤꯡꯉꯤꯀꯥꯟꯗꯁꯨ ꯃꯊꯣꯡ ꯆꯥꯗꯦ, ꯍꯧꯖꯤꯛ ꯁꯤꯕꯁꯤ ꯐꯥꯎꯕ ꯍꯦꯛ ꯃꯊꯣꯡ ꯆꯥꯗꯦ, ꯐꯤꯔꯣꯜꯁꯤ ꯄꯥꯝꯃꯨꯗ꯭ꯔꯥ ꯈꯪꯗꯦꯅꯦ, ꯃꯁꯤ ꯂꯣꯏꯅ ꯃꯩ ꯊꯥꯈ꯭ꯔꯅꯤꯅꯦ꯫ ꯇꯤꯜꯂꯤꯕ ꯃꯤꯌꯥꯝꯗꯨ ꯀꯞꯅꯔꯤ꯫ ꯇꯦꯜꯍꯩꯕꯁꯨ ꯃꯄꯤ ꯇꯩꯊꯣꯛ ꯇꯩꯊꯣꯛꯅ ꯂꯥꯟꯊꯣꯏꯕꯤꯅ ꯃꯩꯔꯤꯂꯛꯇ ꯇꯤꯟꯈꯤꯅꯕꯒꯤꯗꯃꯛ ꯁꯦꯝ ꯁꯥꯔꯤ꯫ ꯑꯁꯨꯝꯅ ꯂꯥꯟꯊꯣꯏꯕꯤꯒꯤ ꯃꯊꯧ ꯃꯉꯝꯗꯨ ꯉꯟꯅ ꯂꯣꯏꯁꯤꯟꯈ꯭ꯔꯦ꯫ ꯅꯨꯃꯤꯠꯁꯤꯗꯤ ꯇꯦꯜꯍꯩꯕꯁꯨ ꯊꯕꯛ ꯑꯇꯩ ꯑꯃꯠꯇ ꯆꯠꯊꯣꯛꯇ꯭ꯔꯤ꯫ ꯅꯥꯀꯜ ꯑꯃꯔꯣꯝꯗ ꯂꯦꯝꯕꯅ ꯃꯔꯣꯜ ꯑꯃ ꯑꯃꯥꯡꯁꯪꯗ ꯆꯪꯕ ꯐꯥꯎꯕ ꯃꯊꯟꯇ ꯆꯪꯉꯨ ꯍꯥꯏꯕ ꯌꯥꯗ꯭ꯔꯦ꯫ ꯅꯨꯃꯤꯗꯥꯡ ꯋꯥꯏꯔꯝ ꯑꯣꯏꯁꯤꯜꯂꯛꯄꯗꯨꯗ ꯇꯦꯜꯍꯩꯕꯁꯨ ꯃꯤ ꯂꯩꯇ꯭ꯔꯤꯕ ꯑꯗꯨꯒꯤ ꯋꯥ ꯈꯟꯅꯕ ꯌꯥꯎꯅꯕꯒꯤꯗꯃꯛ ꯃꯧꯄ꯭ꯋꯥ ꯅꯤꯄꯥꯗ ꯍꯥꯏꯔꯛꯏ꯫ ꯇꯦꯜꯍꯩꯕꯅ ꯂꯦꯝꯕ, ꯑꯩ ꯄꯥꯕꯨꯡꯆꯧ ꯍꯣꯏꯗ ꯆꯠꯂꯨꯈꯤꯒꯦ, ꯆꯥꯛ ꯏꯟꯁꯥꯡꯗꯣ ꯅꯪꯅ ꯊꯣꯛꯄ ꯐꯅꯕ ꯍꯣꯠꯅꯔꯀꯣ꯫ ꯋꯥꯍꯩꯁꯤ ꯍꯥꯏꯔꯝꯗꯨꯅ ꯇꯦꯜꯍꯩꯕ ꯆꯠꯄ ꯍꯧꯏ꯫ ꯑꯗꯨꯕꯨ ꯏꯈꯪ ꯈꯪꯍꯧꯗ ꯂꯦꯝꯕꯁꯨ ꯒꯨꯔꯨꯡ ꯒꯨꯔꯨꯡ ꯆꯦꯟꯊꯣꯔꯛꯇꯨꯅ ꯍꯥꯏꯔꯛꯏ, ꯇꯥꯆꯧ, ꯑꯩ ꯏꯊꯟꯗ ꯂꯩꯍꯧꯕꯗꯤ ꯉꯝꯃꯔꯣꯏ꯫ ꯇꯦꯜꯍꯩꯕꯁꯨ ꯅꯣꯛꯐꯦꯠ ꯇꯧꯗꯨꯅ ꯃꯅꯥꯎ ꯅꯤꯄꯥꯒ ꯄꯨꯟꯅ ꯆꯠꯃꯤꯟꯅꯔꯦ꯫ ꯂꯩꯈꯤꯗ꯭ꯔꯕ ꯃꯤ ꯍꯥꯏꯕꯁꯤꯗꯤ ꯅꯨꯡꯁꯤꯖꯕ ꯃꯤꯅ ꯐꯥꯎꯕ ꯃꯤꯠꯀꯨꯞ ꯑꯃꯇꯪ ꯑꯣꯏꯔꯕꯁꯨ ꯀꯥꯎꯊꯣꯛꯅꯔꯤꯕꯅꯤ꯫ ꯑꯗꯨꯛ ꯍꯛꯅ ꯅꯤꯡꯁꯤꯡꯅꯤꯡꯉꯥꯏ ꯑꯣꯏꯗꯕ ꯃꯔꯝꯅ ꯂꯥꯟꯊꯣꯏꯕꯤ ꯂꯩꯈꯤꯗ꯭ꯔꯦ ꯍꯥꯏꯕꯁꯤꯁꯨ ꯅꯣꯡꯃ ꯅꯣꯡꯃꯒꯤ ꯇꯞꯅ ꯇꯞꯅ ꯀꯥꯎꯊꯣꯛꯅꯈ꯭ꯔꯦꯗꯣ꯫ ꯂꯣꯏꯁꯤꯟꯈ꯭ꯔꯦ ꯃꯥꯒꯤ ꯃꯊꯧ ꯃꯉꯝ ꯃꯌꯥꯝ ꯑꯗꯨꯁꯨ꯫ ꯍꯧꯖꯤꯛꯇꯤ ꯇꯦꯜꯍꯩꯕꯁꯨ ꯍꯥꯟꯅꯒꯨꯝꯅ ꯂꯧ ꯈꯨꯂꯪ ꯆꯠꯄ, ꯃꯤꯒꯤ ꯐꯥꯔꯝ ꯏꯁꯤꯠꯄ ꯌꯥꯎꯕꯅꯆꯤꯡꯕ ꯀꯌꯥ ꯑꯃ ꯇꯧꯔꯔꯤ꯫ ꯃꯔꯛ ꯑꯁꯤꯗ ꯃꯥꯒꯤ ꯍꯥꯟꯅꯗꯒꯤ ꯄꯨꯟꯗꯨꯅ ꯂꯥꯛꯂꯕ ꯃꯃꯥꯟꯅꯕꯁꯤꯡ ꯑꯗꯨꯒꯁꯨ ꯑꯃꯨꯛ ꯄꯨꯟꯗꯨꯅ ꯊꯕꯛ ꯁꯨꯔꯨꯕꯒꯤ ꯑꯋꯥꯕ ꯄꯣꯊꯥꯔꯤ꯫ ꯇꯦꯜꯍꯩꯕꯅ ꯅꯨꯡꯁꯥꯅ ꯃꯔꯣꯜ ꯑꯃ ꯁꯥꯕꯅꯦ, ꯋꯥꯔꯦꯍꯦ ꯉꯁꯤꯗꯤ꯫ ꯁꯥꯐꯕꯅ ꯑꯩꯈꯣꯏꯕꯨꯗꯤ ꯋꯥꯔꯦ, ꯑꯗꯣ ꯉꯁꯤꯗꯤ ꯄꯟꯊꯨꯡ ꯌꯧꯗꯧꯕ ꯄꯥꯈꯪ ꯑꯃꯗꯤ ꯋꯥꯔꯝꯗꯧꯕ ꯃꯥꯟꯗꯦꯗ꯫ ꯁꯥꯐꯕꯒꯤ ꯋꯥꯐꯝ ꯑꯗꯨꯗ ꯃꯌꯥꯝ ꯄꯨꯂꯞ ꯈꯥꯒꯦꯝꯕꯗ ꯌꯦꯡꯉꯛꯏ꯫ ꯈꯥꯒꯦꯝꯕꯁꯨ ꯃꯉꯣꯟꯗ ꯑꯗꯨꯝꯅ ꯌꯦꯡꯗꯨꯅ ꯂꯩꯕꯗꯨ ꯎꯕꯗ ꯏꯀꯥꯏ ꯏꯀꯥꯏꯅ ꯍꯪꯂꯛꯏ꯫ ꯈꯥꯒꯦꯝꯕꯅ ꯁꯛꯇꯥꯁꯤꯡꯁꯤꯗꯤ ꯅꯨꯄꯤ ꯆꯦꯟꯕ ꯐꯥꯎꯕ ꯈꯨꯔꯧ ꯊꯥꯡꯗꯧ ꯃꯥꯜꯂꯤ ꯇꯧꯔꯤꯁꯤ, ꯌꯦꯡꯂꯛꯀꯅꯨ, ꯍꯣꯔꯦꯟ ꯃꯪꯒꯣꯜꯕ ꯑꯣꯏꯗꯧ ꯃꯥꯟꯗꯦ꯫ ꯄꯥꯈꯪ ꯃꯌꯥꯝꯗꯨ ꯋꯥ ꯋꯥ ꯅꯣꯛꯇꯨꯅ ꯑꯃꯨꯛ ꯊꯕꯛ ꯄꯨꯟꯅ ꯁꯨꯃꯤꯟꯅꯔꯤ꯫ ꯇꯦꯜꯍꯩꯕꯗꯤ ꯐꯥꯒꯤ ꯑꯣꯏꯔꯕꯣꯏ ꯑꯗꯨꯃꯛ ꯅꯤꯡꯂꯔꯗꯨꯅ ꯃꯌꯨꯝꯗ ꯍꯟꯈ꯭ꯔꯦ꯫ ꯑꯗꯨꯕꯨ ꯅꯨꯃꯤꯠꯁꯤꯗ ꯈꯥꯒꯦꯝꯕꯅ ꯅꯨꯄꯤ ꯆꯦꯟꯒꯅꯤ ꯍꯥꯏꯔꯤꯕꯁꯤꯗꯤ ꯇꯁꯦꯡ ꯇꯁꯦꯡꯕ ꯑꯣꯏꯗꯨꯅ ꯂꯩꯔꯝꯂꯤ꯫ ꯇꯦꯜꯍꯩꯕ ꯍꯣꯏꯒꯤ ꯂꯩꯀꯥꯏꯒꯤ ꯃꯆꯟꯅꯨꯄꯤ ꯊꯣꯛꯄ ꯇꯥꯟꯊꯥꯒ ꯈꯥꯒꯦꯝꯕꯒ ꯆꯦꯟꯕꯒꯤ ꯃꯇꯝ ꯊꯥꯅꯈ꯭ꯔꯦ꯫ ꯃꯐꯝꯅ ꯃꯈꯣꯏꯒꯤ ꯊꯣꯡꯒꯥꯜꯒꯤ ꯎꯀꯨ ꯃꯅꯥꯛꯇ꯫ ꯃꯤꯅ ꯄꯣꯊꯥꯅꯕ ꯃꯇꯝ ꯑꯍꯤꯡ ꯅꯣꯡꯌꯥꯏ ꯑꯣꯏꯁꯤꯜꯂꯛꯄꯗ ꯈꯥꯒꯦꯝꯕ ꯎꯀꯨ ꯃꯅꯥꯛꯇꯨꯗ ꯁꯥꯏꯀꯜ ꯑꯃꯒ ꯇꯥꯟꯊꯥꯕꯨ ꯉꯥꯏꯔꯤ꯫ ꯎꯔꯦ ꯂꯥꯞꯇꯛꯅ ꯃꯃꯤ ꯁꯥꯃꯤ ꯅꯨꯄꯤ ꯑꯃ ꯂꯥꯛꯂꯤꯕꯗꯣ꯫ ꯃꯗꯨ ꯎꯕꯗ ꯈꯥꯒꯦꯝꯕꯗꯤ ꯁꯥꯏꯀꯜꯗꯨꯕꯨ ꯊꯧꯅꯅꯕ ꯁꯦꯝ ꯁꯥꯗꯨꯅ ꯍꯟꯅ ꯌꯦꯡꯉꯨꯕ ꯇꯧꯗꯅ ꯍꯥꯏꯔꯛꯏ꯫ ꯈꯥꯒꯦꯝꯕꯅ ꯉꯁꯥꯏ ꯃꯈꯩ ꯀꯩꯗꯧꯔꯤꯅꯣ? ꯁꯠ ꯁꯠ ꯇꯣꯡꯉꯛꯑꯣ, ꯆꯠꯂꯁꯤ꯫ ꯅꯨꯄꯤꯗꯨ ꯇꯣꯡꯗꯤ ꯇꯣꯡꯂꯛꯂꯤ, ꯑꯗꯨꯕꯨ ꯀꯔꯤꯁꯨ ꯈꯨꯝꯂꯛꯇꯕꯗꯨꯗ ꯈꯥꯒꯦꯝꯕꯁꯨ ꯏꯀꯥꯏꯔꯕꯣꯏ ꯅꯤꯡꯂꯔꯗꯨꯅ ꯁꯥꯏꯀꯜꯗꯨ ꯊꯧꯗꯨꯅ ꯑꯗꯨꯃꯛ ꯆꯠꯂꯤ꯫ ꯊꯧꯅ ꯊꯧꯅ ꯋꯥꯔꯤꯁꯨ ꯁꯥꯕ ꯍꯧꯔꯛꯏ꯫ ꯈꯥꯒꯦꯝꯕꯅ ꯉꯁꯤꯗꯤ ꯏꯕꯥꯅꯤꯒꯤ ꯅꯨꯡꯁꯤ ꯄꯟꯊꯨꯡꯗꯣ ꯌꯧꯔꯅꯤꯀꯣ? ꯑꯩꯅ ꯍꯥꯏꯗ꯭ꯔꯥ ꯏꯃꯥꯒꯤ ꯃꯃꯧ ꯑꯣꯏꯍꯟꯗꯣꯏꯅꯤ ꯍꯥꯏꯗꯅ꯫ ꯍꯟꯗꯛꯃꯨꯛꯁꯨ ꯀꯔꯤꯁꯨ ꯈꯨꯝꯂꯛꯇ꯭ꯔꯕꯗꯨꯗ ꯈꯥꯒꯦꯝꯕ ꯅꯣꯛꯐꯦꯠ ꯇꯧꯗꯨꯅ ꯇꯨꯡꯗ ꯇꯣꯡꯂꯤꯕꯤ ꯑꯗꯨꯒꯤ ꯃꯈꯨꯗꯨ ꯇꯞꯅ ꯂꯧꯗꯨꯅ ꯃꯉꯣꯟꯗ ꯀꯣꯜꯍꯜꯂꯤ꯫ ꯑꯗꯨꯒ ꯑꯃꯨꯛꯀꯁꯨ ꯍꯥꯏꯔꯛꯏ꯫ ꯈꯥꯒꯦꯝꯕꯅ ꯍꯧꯖꯤꯛꯇꯤ ꯏꯀꯥꯏꯔꯅꯨꯋꯣ, ꯑꯩꯁꯦ ꯅꯪꯒꯤ, ꯑꯗꯨꯒ ꯅꯪꯁꯨ ꯑꯩꯒꯤ꯫ ꯋꯥꯍꯩꯁꯤꯡꯁꯦ ꯍꯥꯏꯅ ꯍꯥꯏꯅ ꯃꯉꯣꯟꯗ ꯀꯣꯜꯍꯜꯂꯤꯕ ꯈꯨꯠ ꯑꯗꯨꯗ ꯄꯥꯏꯁꯤꯜꯂꯨꯏ꯫ ꯑꯗꯨꯕꯨ ꯈꯨꯠꯇꯨ ꯅꯨꯄꯤ ꯃꯈꯨꯠ ꯃꯥꯟꯗꯕꯗꯨꯗ ꯈꯥꯒꯦꯝꯕ ꯃꯌꯨꯝ ꯌꯧꯔꯝꯗꯥꯏꯁꯤꯗ ꯁꯥꯏꯀꯜ ꯑꯗꯨꯕꯨ ꯑꯃꯨꯛ ꯈꯥꯝꯗꯨꯅ ꯌꯦꯡꯂꯨꯕ ꯃꯇꯝꯗꯗꯤ ꯃꯥꯅ ꯄꯨꯔꯛꯂꯤꯕꯁꯤ ꯁꯨꯞꯅꯇꯪꯒꯤ ꯈꯨꯗꯥꯡ ꯃꯇꯠ ꯑꯃꯈꯛ ꯑꯣꯏꯗꯨꯅ ꯂꯩꯔꯝꯕꯗꯨꯗ ꯈꯨꯠꯇꯨꯕꯨ ꯂꯥꯛꯇꯅ ꯂꯪꯊꯣꯛꯂꯝꯗꯨꯅ ꯁꯥꯏꯀꯜ ꯐꯥꯎꯕ ꯂꯪꯊꯣꯛꯂꯝꯗꯨꯅ ꯆꯦꯟꯁꯤꯜꯂꯛꯏ꯫ ꯑꯗꯨꯒ ꯃꯌꯨꯝꯒꯤ ꯊꯣꯡꯗꯨ ꯑꯁꯨꯛꯀꯤ ꯃꯇꯤꯛ ꯀꯟꯅ ꯊꯤꯡꯖꯤꯟꯕꯗꯨꯗ ꯃꯃꯥ ꯃꯨꯛꯇꯥꯁꯨ ꯏꯈꯪ ꯈꯪꯂꯔꯗꯨꯅ ꯊꯣꯛꯂꯛꯏ꯫ ꯑꯗꯨꯒ ꯍꯥꯏꯔꯛꯏ꯫ ꯃꯨꯛꯇꯥꯅ ꯍꯥꯏ ꯈꯥꯒꯦꯝꯕ, ꯀꯩꯗꯧꯔꯦ? ꯀꯗꯥꯏꯗ ꯆꯠꯂꯨꯔꯤꯕꯅꯣ ꯅꯪꯗꯤ?
Kagiyamba mamay mamito humang na pungsyot chora makay laymay da pamli. Aduga soyrol gum na hayri. Kutchen ba chalori ba? Muktana. Kari hayba, kutchen ba? Amagi wahangduda Kagiyamba amuk shogyan taradun hayri. Kagiyamba na. Nupi shen ba chatpaduda nupi di auramdri. Kut kaktamak chelakli. Masagi mataw sida mukta ngakpa na loyri. Hayri ba mayamadu karino amatta lokshin mangamdraduna amuka shuhanglai. Muktana. Ado nangi cycle na kadaida. Ha? Hay, nang bukay dorage na. Hantak mukti Kagiyamba shu shaung na pakumpiray. Kagiyamba na. Ima syong haktangay ko. Siyam na nupi siyan manay na salaga. Laira mira kang daba ma. Ay na, ay gitonggal pawa purakli. Ado giyeng lubadadi kut matat amu oyramini. Hanadagi karagi kigalli. Machagi wafamdo tabada muktadi wan tagadori. Ado po Kagiyamba na mamabu fathabiduna potahan kri. Aduga mahak masyana noongan mangayri. Tungkiba minabu noongan kiba kangawdabani. Adubo ta siyang na pamduna ngaybagi awaba sidi angayba mi kakdana kangani haybado magtoklari. Tongnaw mabada famduna tongnawodo law na hangduna Kagiyamba uiri. Ta Kagiyamba Masay makay uiramba Kagiyambado magi maming kaurakpaduda magi nakalda tamliba utuk adubo paikatladuna thong hangdabida wanghan hanglai. Kagiyamba na kanano ngasaygi kut aduro. Tasyeng na mapalda makhong na laksari bitan thadi Kagiyambagi wahangsida kapna shauning na hayri. Tantana. Ta Kagiyamba nang mi usita ba natra? Ay na ngasaydi ginang bungayraga nang nalaktaba. Ay bu hausik siyan manay na thoraklaga yum da amuk kamay na hanjandoy no. Konsyaldo tantagini. Madu oyda na syu Kagiyamba kibadi adumak kiraduna aroy ba oy na wang amagahangi. Kagiyamba na. Ado di nang tantani kang na ba ay wama hangi. Pajana sum na kumauko. Tanta syu kap na hoy hayri. Kagiyamba na. Ay na nangbu ihan-hana kadayda nungsi pongdokye. Wahangdugi paukumdu tanta syu piray. Hawang laykaygi boroy makongda. Paukumdu na chumlabada Kagiyamba thong hangdu na tanta bulaw sinbiri. Aduga tokibo wari pumbalirari. Matangi numitni. Kagiyambagi warido tarubadagi mayam na ukumanaksida amam atengda chatkani kanbada kauktak sanarido. Mayam sige marakta telaiba syu amani. Magi tabak sina amambada adumak halakpa oibana masyu kiribani. Adubu kiri haidana masil manaw syara hinbadi yadabani na tabak di adumak syali. Tabak syu pamda syu Kagiyambagi wari ngaktani sariba. Mataw sida telaiba syu hainadraduna layri. Inahay na nga sige numisidi hanadagi hena tiyang nahalagpa haybado oiba sida telaiba syu kinahalai. Makoy ukudo yoramdayda lantoybi na sigadaba numittuda famduna layram kibado ningsingay. Matanda syu kanjay telaiba na. Masigi angang sina mafam iray laytabagum makoy maningda syu umayam hawribadubo. Hawsikti ay syu yumsang makirima. Kana chatpadi lepti. Makokto non taduna amamba lambiyado kaktada yengduna chali. Adabu ikang kangawda kanagomba amana kauri. Tachaw. Makoy gilay kaygi angang kuding magna lemana tasaw kaubadagi telhaibabu tachaw haidana loy na makaunay. Mayam sige marakta lantoy bisyo kauriban. Kaurak libadubu telhaiba tasinada syatnabo honay. Adubo kap na amuka syu kauri. Tachaw. Nang ay nakauba siya amok tadi kumbiyo ba? Handak di konjela siya lantoy bigini haiba siya telhaiba syu mayak siyang nakangli. Adubo karam na nantok na siyan gani kanbada mamitagi mapifaw batari. Adubo masyu bakum mapirai. Telhaiba na lantoy biya. Nabukpataba tawgano. Tamnagi syu na mabukpataba midatamno. Ay na di nangbu
ꯌꯥꯝꯅ ꯂꯨꯅ ꯇꯧꯈꯤꯕ ꯅꯠꯇ꯭ꯔꯥ? ꯋꯥꯍꯩꯁꯤ ꯍꯥꯏꯔꯝꯗꯨꯅ ꯇꯦꯜꯍꯩꯕ ꯇꯨꯡ ꯍꯟꯅ ꯌꯦꯡꯂꯝꯗ ꯆꯦꯜꯂꯛꯏ. ꯁꯣꯝꯗꯅ ꯍꯥꯟꯅꯗꯒꯤ ꯍꯦꯟꯖꯤꯟꯅ ꯊꯦꯡꯂꯕ ꯐꯥꯎꯕ ꯃꯌꯥꯝꯕꯅ ꯍꯜꯂꯛꯇꯕꯗꯨꯗ ꯂꯦꯝꯕ ꯃꯥꯒꯤ ꯐꯃꯨꯡꯗ ꯆꯥꯛ ꯏꯟꯁꯥꯡ ꯊꯣꯡꯕ ꯂꯣꯏꯔꯒ ꯐꯩꯖꯨꯞꯅ ꯃꯁꯥ ꯄꯨꯝꯕ ꯁꯨꯞꯁꯤꯟꯗꯨꯅ ꯀꯞꯂꯤ. ꯂꯦꯝꯕꯅ ꯑꯩꯈꯣꯏ ꯇꯥꯆꯧꯗꯣ ꯏꯆꯦ ꯂꯥꯟꯊꯣꯏꯕꯤꯅ ꯁꯣꯏꯗꯅ ꯐꯥꯕꯤꯔꯝꯃꯅꯤ. ꯅꯍꯥꯟꯁꯨ ꯃꯣꯏꯒꯤ ꯇꯥ ꯈꯥꯒꯦꯝꯕꯗꯨꯁꯨ ꯈꯨꯠ ꯄꯤꯔꯛꯑꯦ ꯍꯥꯏꯕꯅꯦꯕ. ꯇꯦꯜꯍꯩꯕꯅ ꯂꯦꯝꯕ ꯊꯣꯡ ꯍꯥꯡꯉꯨꯅꯦ ꯅꯪꯕꯣ. ꯃꯌꯥꯝꯕꯒꯤ ꯈꯣꯟꯖꯦꯜ ꯑꯗꯨ ꯍꯦꯛ ꯇꯥꯕꯒ ꯂꯦꯝꯕ ꯐꯃꯨꯡꯗꯒꯤ ꯐꯜ ꯂꯥꯎꯅ ꯆꯣꯡꯊꯗꯨꯅ ꯆꯦꯟꯊꯣꯔꯛꯏ. ꯑꯗꯨꯒ ꯊꯣꯡ ꯍꯥꯡꯗꯨꯅ ꯃꯌꯥꯝꯕꯗ ꯌꯦꯡꯗꯨꯅ ꯍꯥꯏꯔꯛꯏ. ꯂꯦꯝꯕꯅ ꯇꯥꯆꯧ ꯅꯪꯉꯣꯟꯗꯁꯨ ꯈꯨꯠ ꯄꯤꯔꯛꯄ꯭ꯔꯥ ꯍꯥ? ꯇꯦꯜꯍꯩꯕꯁꯨ ꯄꯥꯎꯈꯨꯝꯕꯒ ꯄꯤꯕ ꯉꯝꯗ꯭ꯔꯤ. ꯁꯦꯜꯂꯛꯄꯒꯤ ꯋꯥꯃꯟꯕꯅ ꯁꯣꯔ ꯐꯨꯏꯅ ꯐꯨꯏꯅ ꯍꯣꯟꯗꯨꯅ ꯂꯩꯔꯤꯉꯩ ꯆꯩꯔꯛꯁꯤꯗ ꯑꯃꯨꯛꯀꯁꯨ ꯍꯪꯉꯛꯏ. ꯂꯦꯝꯕꯅ ꯇꯥꯆꯧ ꯀꯩꯗꯧꯔꯒꯦ? ꯅꯪꯉꯣꯟꯗꯁꯨ ꯈꯣꯡ ꯑꯣꯏꯅ ꯄꯤꯔꯛꯏꯔꯣ? ꯃꯗꯨ ꯅꯨꯄꯤꯗꯣ ꯑꯩꯉꯣꯟꯗꯗꯤ ꯌꯥꯝꯅ ꯐꯨꯔꯛꯄꯅꯤ ꯑꯉꯥꯡ ꯑꯣꯏꯔꯤꯉꯩꯗ. ꯃꯥꯁꯦ ꯃꯤꯒ ꯈꯠꯅꯕꯗ ꯌꯥꯝꯅ ꯁꯤꯛꯄꯅꯤ. ꯇꯨ ꯑꯩꯒꯤ ꯃꯥꯏꯗ ꯍꯧꯖꯤꯛ ꯐꯥꯎꯕ ꯗꯥꯛ ꯂꯩꯔꯤ. ꯗꯥꯛꯐꯝꯒ ꯎꯠꯁꯤꯜꯂꯛꯄꯗꯨꯗꯗꯤ ꯇꯦꯜꯍꯩꯕꯁꯨ ꯀꯤꯕꯒ ꯀꯥꯎꯈ꯭ꯔ ꯃꯥꯜꯂꯤ ꯅꯣꯛꯁꯤꯜꯂꯛꯏ. ꯑꯗꯨꯒ ꯃꯅꯥꯎ ꯅꯤꯄꯥꯗ ꯀꯤꯈ꯭ꯔꯒꯅꯤ ꯈꯟꯕꯗꯒꯤ ꯐꯥꯒꯤ ꯑꯣꯏꯅ ꯑꯣꯟꯊꯣꯛꯇꯨꯅ ꯄꯣꯊꯥꯈ꯭ꯔꯦ. ꯂꯦꯝꯕ ꯑꯩꯅ ꯍꯥꯏꯔꯤꯁꯦ ꯅꯪ ꯑꯃꯨꯛꯇꯗꯤ ꯇꯥꯕꯤꯈꯣ. ꯑꯩ ꯏꯊꯟꯗ ꯁꯤꯕ ꯅꯠꯇꯦ. ꯄꯥꯕꯨꯡꯅ ꯑꯩꯕꯨ ꯍꯥꯠꯄꯅꯤ. ꯂꯦꯝꯕ ꯅꯪ ꯆꯠꯈꯤꯅꯣ. ꯂꯥꯟꯊꯣꯏꯕꯤꯅ ꯍꯥꯏꯔꯤꯕꯁꯤ ꯇꯥꯔꯝꯗꯅ ꯂꯦꯝꯕ ꯆꯠꯅꯕ ꯍꯣꯠꯅꯩ. ꯑꯗꯨꯕꯨ 이khang ꯈꯪꯍꯧꯗ ꯃꯥꯒꯤ ꯄꯥꯝꯕꯣꯝꯗ ꯀꯅꯥꯒꯨꯝꯕ ꯑꯃꯅ ꯄꯥꯏꯔꯛꯏ. ꯇꯦꯜꯍꯩꯕꯅ ꯑꯉꯥꯡꯅꯤ ꯀꯥꯏꯅ ꯌꯥꯍꯧ ꯊꯦꯡꯈ꯭ꯔꯦ ꯑꯩ. ꯍꯧꯒꯠꯂꯨꯅꯦ ꯅꯪꯕꯣ. ꯑꯩꯅ ꯍꯧꯗꯣꯛꯂꯤꯕꯁꯤ ꯇꯥꯗ꯭ꯔꯣ? ꯌꯨꯝꯊꯪꯅꯕ ꯐꯥꯎꯕ ꯇꯥꯔꯕ ꯃꯥꯜꯂꯦ ꯍꯧꯒꯠꯈ꯭ꯔꯦ. ꯃꯪꯅꯤ ꯃꯪꯂꯥꯟ ꯑꯣꯏꯔꯝꯂꯤ. ꯂꯦꯝꯕ ꯃꯁꯥꯗꯨ ꯏꯍꯩ ꯍꯩꯅꯗꯕ ꯑꯃ ꯄꯣꯛꯏ. ꯃꯌꯥꯝꯕꯅ ꯃꯥꯕꯨ ꯍꯧꯗꯣꯔꯛꯂꯤꯕꯗꯨ ꯇꯥꯔꯗꯨꯅ ꯍꯧꯒꯠꯇꯨꯅ ꯇꯦꯜꯍꯩꯕꯅ ꯊꯕꯛ ꯆꯠꯄꯗ ꯄꯨꯅꯅꯕ ꯄꯣꯠꯆꯩꯁꯤꯡꯗꯨ ꯂꯣꯏꯁꯤꯟꯕꯤꯕ ꯂꯣꯏꯔꯕ ꯃꯇꯨꯡꯗ ꯇꯦꯜꯍꯩꯕꯁꯨ ꯆꯠꯈ꯭ꯔꯦ. ꯃꯥꯒꯤ ꯃꯃꯤꯠꯇ ꯍꯧꯖꯤꯛ ꯑꯇꯩ ꯀꯔꯤꯁꯨ ꯎꯗꯦ. ꯁꯨꯞꯅꯇꯪꯒꯤ ꯂꯥꯟꯊꯣꯏꯕꯤꯅ ꯃꯥꯒꯤ ꯃꯪꯂꯥꯟꯗ ꯂꯥꯛꯂꯝꯕ ꯑꯗꯨ ꯈꯛꯇꯅꯤ ꯍꯧꯖꯤꯛ ꯃꯥꯅ ꯎꯔꯤꯕ ꯇꯥꯔꯤꯕ. ꯂꯩꯐꯝ ꯑꯃ ꯇꯁꯦꯡꯅ ꯈꯪꯗ꯭ꯔꯤ. ꯃꯆꯤꯜꯗꯁꯨ ꯃꯨꯔꯨꯝ ꯁꯣꯜꯂꯤ. ꯂꯦꯝꯕꯅ ꯏꯆꯦ ꯂꯥꯟꯊꯣꯏꯕꯤ ꯇꯁꯦꯡꯅ ꯅꯪ ꯅꯊꯟꯗ ꯁꯤꯖꯕ ꯅꯠꯇꯕ꯭ꯔꯥ? ꯑꯗꯨꯒ ꯄꯥꯕꯨꯡꯆꯧꯅ ꯅꯪꯕꯨ ꯀꯔꯤꯒꯤ ꯍꯥꯠꯂꯤꯕ? ꯋꯥꯍꯩꯁꯦ ꯍꯥꯏꯅ ꯊꯣꯡꯒꯥꯜꯗ ꯊꯣꯛꯂꯛꯇꯨꯅ ꯎꯀꯨ ꯃꯅꯥꯛꯇ ꯍꯧꯔꯤꯕ ꯍꯩꯅꯧ ꯄꯥꯝꯕꯤꯗꯨꯗ ꯃꯨꯟꯅ ꯌꯦꯡꯗꯨꯅ ꯂꯦꯞꯂꯤ. ꯍꯥꯏ ꯂꯦꯝꯕ ꯀꯩꯗꯧꯔꯦ? ꯂꯦꯝꯕꯁꯨ ꯃꯥꯕꯨ ꯀꯧꯔꯛꯄꯗꯨꯗ ꯌꯦꯡꯊꯣꯔꯛꯄꯅꯤ. ꯁꯥꯃꯨꯅ ꯂꯦꯞꯇꯨꯅ ꯂꯩꯔꯝꯕꯗꯨ ꯎꯕꯗ ꯂꯦꯝꯕ ꯈꯔ ꯈꯖꯤꯛꯇꯤ ꯈꯧꯇꯛ ꯆꯥꯔꯗꯨꯅ ꯂꯠꯂꯤ ꯈꯨꯝꯃꯛꯏ. ꯂꯦꯝꯕꯅ ꯀꯩꯁꯨ ꯇꯧꯗꯦꯗ ꯄꯥꯕꯨꯡꯆꯧ ꯁꯨꯝ ꯂꯩꯔꯝꯕꯅꯤ. ꯁꯥꯃꯨ ꯁꯣꯔ ꯑꯃ ꯁꯥꯡꯅ ꯍꯣꯟꯗꯣꯛꯇꯨꯅ ꯅꯣꯛꯐꯦꯠ ꯇꯧꯅ ꯍꯥꯏꯔꯛꯏ. ꯎꯀꯨꯁꯤ ꯂꯥꯟꯗꯨꯅ ꯃꯤꯅ ꯆꯠꯄ ꯉꯝꯅꯗ꯭ꯔꯦ ꯍꯥꯏꯕꯒꯤ ꯄꯥꯎ ꯑꯃꯁꯨ ꯄꯥꯕꯨꯡꯆꯧꯅ ꯇꯥꯔꯤ. ꯑꯗꯨꯅ ꯍꯩꯅꯧ ꯄꯥꯝꯕꯤꯁꯦ ꯌꯥꯟꯊꯠꯈ꯭ꯔꯁꯤ ꯍꯥꯏꯕꯕꯨ ꯀꯔꯤ ꯀꯥꯏꯕꯒꯤꯅꯦ ꯂꯦꯝꯕ? ꯍꯥꯏꯔꯛꯂꯤꯕ ꯋꯥꯐꯝ ꯑꯗꯨꯗ ꯂꯦꯝꯕꯗꯤ ꯇꯁꯦꯡꯅ ꯑꯉꯥꯡꯅꯤ. ꯂꯩꯀꯥꯏꯁꯤꯗ ꯅꯨꯄꯥ ꯃꯆꯥ ꯃꯔꯛꯇ ꯃꯥꯅ ꯈ꯭ꯋꯥꯏꯗꯒꯤ ꯑꯉꯥꯡꯅꯤ. ꯆꯍꯤ 14 ꯁꯨꯕꯗꯃꯛ ꯉꯥꯏꯔꯤꯕꯅꯤ. ꯑꯗꯨꯕꯨ ꯋꯥꯍꯩ ꯈꯣꯟꯗꯥꯗꯤ ꯃꯌꯥꯝꯕꯅ ꯇꯝꯕꯤꯕꯗꯒꯤ ꯃꯈꯥ ꯄꯣꯟꯅ ꯕꯦꯕꯥꯔ ꯂꯩꯅ ꯈꯨꯝꯃꯛꯏ. ꯂꯦꯝꯕꯅ ꯄꯥꯕꯨꯡꯆꯧ ꯃꯁꯤꯗꯤ ꯂꯩꯀꯥꯏꯒꯤ ꯑꯣꯏꯕꯅꯤꯅ ꯂꯩꯀꯥꯏꯒ ꯍꯥꯟꯅ ꯇꯥꯟꯅꯕꯅ ꯐꯒꯅꯤ ꯍꯥꯏꯗꯅ ꯈꯜꯂꯤ. ꯑꯗꯨꯒ ꯑꯩꯗꯤ ꯑꯉꯥꯡꯒ ꯑꯣꯏꯔꯦ. ꯃꯁꯤꯒꯤ ꯃꯔꯝꯗ ꯆꯞ ꯆꯥꯕ ꯄꯥꯎꯈꯨꯝ ꯄꯤꯕꯗꯤ ꯉꯝꯗꯦ ꯄꯥꯕꯨꯡꯆꯧ. ꯄꯤꯔꯛꯂꯤꯕ ꯄꯥꯎꯈꯨꯝꯗꯨꯗ ꯁꯥꯃꯨ ꯃꯥꯅ ꯐꯅꯌꯥꯝ ꯑꯍꯜ ꯑꯣꯏꯔꯕꯁꯨ ꯏꯀꯥꯏꯕ ꯍꯥꯏꯕꯗꯨ ꯐꯥꯎꯔꯛꯇꯨꯅ ꯀꯔꯤꯁꯨ ꯍꯥꯏꯔꯝꯗꯨꯅ ꯆꯠꯈ꯭ꯔꯤ. ꯂꯦꯝꯕꯁꯨ ꯃꯐꯝ ꯑꯗꯨꯗ ꯉꯥꯏꯍꯥꯛ ꯐꯝꯗꯨꯅ ꯂꯩꯔꯤ. ꯐꯝꯅ ꯈꯣꯟꯖꯦꯜ ꯊꯣꯛꯅ ꯍꯥꯏꯔꯛꯏ. ꯂꯦꯝꯕꯅ ꯏꯆꯦ ꯂꯥꯟꯊꯣꯏꯕꯤ ꯅꯪꯒꯤ ꯃꯑꯣꯡꯁꯦ ꯅꯅꯥꯎ ꯑꯩꯅꯗꯤ ꯈꯪꯕ ꯉꯝꯗ꯭ꯔꯤ. ꯑꯁꯦꯡꯕꯗꯨꯃꯗꯤ ꯏꯐꯝꯗ ꯈꯪꯍꯟꯕꯤꯌꯨꯕ. ꯇꯧꯐꯝ ꯈꯪꯗꯨꯅ ꯉꯥꯏꯍꯥꯛ ꯂꯩꯔꯝꯂꯕ ꯃꯇꯨꯡꯗ ꯂꯦꯝꯕ ꯃꯌꯨꯝꯗ ꯑꯃꯨꯛ ꯍꯜꯂꯛꯇꯨꯅ ꯂꯩꯔꯔꯤ. ꯅꯥꯀꯜ ꯑꯃꯔꯣꯝꯗꯅ ꯇꯦꯜꯍꯩꯕꯅ ꯃꯃꯥꯟꯅꯕꯁꯤꯡꯗ ꯊꯕꯛ ꯂꯣꯏꯔꯒ ꯃꯥꯕꯨ ꯌꯨꯝ ꯐꯥꯎꯕ ꯊꯤꯟꯕꯤꯌꯨ ꯍꯥꯏꯗꯨꯅ ꯋꯥ ꯅꯣꯝꯂꯤ. ꯇꯦꯜꯍꯩꯕꯅ ꯅꯣꯏꯅ ꯈꯪꯗꯕ ꯑꯃ ꯂꯩꯔꯤ. ꯇꯁꯦꯡꯅ ꯎꯀꯨꯗꯨꯒꯤ ꯃꯅꯥꯛ ꯑꯗꯨꯋꯥꯏꯗꯣ ꯇꯝꯅꯔꯦ ꯍꯥꯏꯕ.
ꯇꯦꯜꯍꯩꯕꯒꯤ ꯋꯥꯐꯝ ꯑꯗꯨꯗ ꯍꯩꯊꯣꯏꯕꯅ ꯍꯥꯏꯔꯛꯏ꯫ ꯍꯩꯊꯣꯏꯕꯅ ꯍꯣꯏ ꯐꯔꯦꯅꯦ ꯑꯗꯨꯗꯤ ꯀꯅꯥ ꯀꯅꯥ ꯊꯤꯜꯂꯨꯁꯦꯕ? ꯉꯁꯥꯏꯗꯒꯤ ꯁꯥꯟꯅꯔꯤꯕ ꯋꯥꯔꯤꯗꯨꯗ ꯈꯥꯒꯦꯝꯕꯗꯤ ꯊꯥꯖꯩ, ꯑꯗꯨꯕꯨ ꯑꯇꯩ ꯃꯔꯨꯞꯁꯤꯡ ꯑꯗꯨꯗꯤ ꯊꯥꯖꯗꯕ ꯑꯣꯏꯕꯅ ꯑꯃꯁꯨ ꯇꯦꯜꯍꯩꯕꯕꯨ ꯊꯤꯟꯕ ꯆꯠꯄꯗ ꯌꯥꯎꯒꯦ ꯍꯥꯏꯕꯁꯤꯅ ꯅꯨꯡꯁꯤꯠꯃꯨꯛ ꯀꯨꯡꯂꯤ꯫ ꯃꯌꯥꯝ ꯄꯨꯟꯅ ꯈꯟꯅꯔꯕ ꯃꯇꯨꯡꯗ ꯍꯩꯊꯣꯏꯕ, ꯁꯥꯐꯕ, ꯁ꯭ꯌꯥꯝ ꯑꯃꯗꯤ ꯁꯔꯠ ꯃꯈꯣꯏ ꯃꯔꯤꯅ ꯇꯦꯜꯍꯩꯕꯕꯨ ꯊꯤꯟꯕ ꯆꯠꯄ ꯍꯥꯏꯗꯅ ꯍꯥꯏꯅꯔꯤ꯫ ꯑꯗꯨꯕꯨ ꯈꯥꯒꯦꯝꯕꯗꯤ ꯅꯣꯛꯅꯤꯡꯕ ꯑꯃ ꯑꯣꯏꯔꯤ꯫ ꯍꯣꯔꯦꯜ ꯃꯈꯣꯏꯅ ꯀꯤꯒꯗꯧꯔꯤꯕ ꯃꯑꯣꯡꯗꯣ ꯍꯧꯖꯤꯛꯇꯒꯤ ꯎꯔꯕꯒꯨꯝꯅ ꯃꯊꯟꯇ ꯃꯃꯣꯟ ꯇꯧꯔꯤ꯫ ꯅꯨꯃꯤꯠꯀꯤ ꯈꯣꯡꯆꯠꯅ ꯃꯥꯏꯀꯩ ꯑꯃꯗ ꯃꯥꯒꯤ ꯆꯠꯐꯝ ꯊꯣꯛꯄ ꯆꯠꯄ ꯃꯔꯝꯅ ꯃꯇꯝ ꯃꯥꯁꯨ ꯍꯣꯡꯕ ꯅꯥꯏꯗꯨꯅ ꯊꯕꯛ ꯁꯨꯕꯁꯨ ꯂꯣꯏꯁꯤꯜꯂꯛꯂꯤ꯫ ꯅꯍꯥꯟ ꯃꯈꯩꯒ ꯍꯥꯏꯔꯕꯗꯤ ꯍꯦꯟꯅ ꯃꯝꯂꯨꯕ ꯅꯠꯇꯦ, ꯅꯨꯃꯤꯗꯥꯡ ꯋꯥꯏꯔꯝꯒꯤ ꯃꯝꯁꯨꯛ ꯃꯝꯖꯥꯅꯕ ꯃꯇꯝꯅꯤ꯫ ꯄꯥꯈꯪ ꯃꯔꯤꯗꯣ ꯇꯦꯜꯍꯩꯕꯒ ꯂꯣꯏꯅꯅ ꯄꯨꯟꯅ ꯂꯥꯛꯏ꯫ ꯂꯝꯕꯤ ꯆꯠꯅ ꯋꯥꯔꯤꯁꯨ ꯁꯥꯔꯤ꯫ ꯁ꯭ꯌꯥꯝꯅ ꯑꯩꯗꯤ ꯇꯝꯅꯕ ꯍꯥꯏꯕꯁꯦ ꯑꯃꯨꯛ ꯐꯥꯎꯕ ꯈꯪꯗ꯭ꯔꯤ, ꯀꯃꯥꯏ ꯇꯧꯒꯦꯅꯦ ꯇꯝꯅꯕꯁꯤꯕꯨ ꯏꯇꯥꯎ? ꯁꯔꯠꯅ ꯇꯝꯅꯕ ꯍꯥꯏꯕꯁꯤꯗꯤꯅꯦ ꯀꯔꯤꯁꯨ ꯅꯠꯇꯦꯗ, ꯇꯨꯡꯗꯒꯤ ꯈꯨꯠꯀ ꯄꯥꯏꯔꯛꯄ ꯑꯗꯨꯒ ꯇꯨꯡ ꯑꯣꯟꯊꯣꯛꯂꯨꯔꯒꯅ ꯂꯩꯔꯝꯗꯕꯤꯗꯣ꯫ ꯑꯅꯤꯗꯨꯒꯤ ꯋꯥꯔꯤꯗꯨꯗ ꯑꯇꯩ ꯆꯠꯃꯤꯟꯅꯔꯤꯕꯁꯤꯡꯗꯨꯁꯨ ꯅꯣꯛꯂꯤ꯫ ꯑꯗꯨꯕꯨ ꯇꯦꯜꯍꯩꯕꯗꯤ ꯃꯥꯒꯤ ꯆꯠꯐꯝ ꯊꯣꯛꯄ ꯋꯥ ꯉꯥꯡꯗꯨꯅ ꯆꯠꯂꯤ꯫ ꯉꯥꯏꯍꯥꯛꯀꯤ ꯃꯇꯨꯡ ꯇꯦꯜꯍꯩꯕ ꯍꯣꯏꯒꯤꯅ ꯊꯣꯡꯒꯥꯜ ꯑꯗꯨꯒ ꯃꯌꯥꯝꯅ ꯀꯤꯅꯔꯤꯕ ꯃꯐꯝ ꯎꯀꯨ ꯃꯅꯥꯛꯀꯤ ꯍꯩꯅꯧ ꯄꯥꯝꯕꯤꯗꯨꯒꯤ ꯃꯅꯥꯛ ꯌꯧꯁꯤꯜꯂꯛꯄꯗ ꯄꯥꯈꯪꯁꯤꯡꯗꯣ ꯇꯨ ꯁꯨꯡꯕꯗꯤ ꯐꯥꯎꯏ꯫ ꯑꯗꯨꯕꯨ ꯁꯥꯐꯕꯗꯤ ꯀꯔꯤꯁꯨ ꯈꯟꯗ ꯄꯥꯝꯕꯤ ꯑꯗꯨꯗ ꯌꯦꯡꯗꯨꯅ ꯃꯁꯛ ꯏꯇꯥ ꯇꯥꯈꯠꯅ ꯍꯧꯅ ꯂꯥꯎꯅ ꯍꯥꯏꯔꯛꯏ꯫ ꯁꯥꯐꯕꯅ ꯃꯁꯤꯒꯤ ꯎꯁꯤꯅꯤꯅꯦ ꯃꯌꯥꯝꯅ ꯀꯤꯅꯔꯤꯁꯦ, ꯎꯅꯦꯅ ꯄꯤꯛꯏ ꯈꯨꯄꯤꯛꯁꯤꯒ꯫ ꯁꯥꯐꯕꯒꯤ ꯃꯇꯧ ꯑꯗꯨꯗ ꯇꯦꯜꯍꯩꯕꯁꯨ ꯄꯥꯈꯠꯂꯔꯗꯨꯅ ꯍꯥꯏꯔꯛꯏ꯫ ꯌꯥꯔꯦꯍꯦ ꯋꯥꯊꯤꯗꯤ ꯅꯪꯁꯨ, ꯆꯪꯉꯁꯤ ꯂꯥꯛꯑꯣ ꯆꯥ ꯊꯛꯈꯤꯁꯦ꯫ ꯍꯩꯊꯣꯏꯕꯅ ꯍꯣꯏꯅꯦ ꯀꯨꯏꯔꯦ ꯂꯦꯝꯕꯁꯨ ꯎꯈꯤꯗꯕ, ꯂꯥꯛꯑꯣ ꯃꯌꯥꯝ ꯉꯁꯤꯗꯤ ꯇꯦꯜꯍꯩꯕꯒꯤꯗ ꯃꯤꯀꯨꯞ ꯑꯃꯇꯪ ꯄꯨꯜꯂꯨꯔꯁꯤ꯫ ꯃꯇꯥꯎ ꯃꯌꯥꯝꯗꯨ ꯉꯥꯏꯍꯥꯛ ꯆꯥ ꯊꯛꯃꯤꯟꯅꯗꯨꯅ ꯋꯥꯔꯤ ꯋꯥꯇꯥꯏ ꯇꯧꯔꯤꯉꯩ ꯊꯦꯡꯖꯟꯈ꯭ꯔꯦ, ꯅꯨꯃꯤꯠ ꯇꯥꯁꯤꯟꯈ꯭ꯔꯦ꯫ 이khang khangauda 샤바바기 마샤다 마용 캉시 짜닝바 뽀글라글라드노 하이리 샤바바나 아두디 아이코이슈 아묵 샬라세 마탐세 탱질락리 리암바 파진을 레유고 텔하이바 아이코이 샬라게고 하이토이바슈 호이 샬라시 텔하이바 샬라게고 마탕 샬루키게 하이람누나 톡나크리 텔하이바기 마칠 마나우슈 레하우리 ꯑꯁꯨꯝ ꯊꯣꯛꯂꯛꯄꯗ ꯁꯔꯠꯅ ꯃꯅꯤꯡ ꯏꯊꯪ ꯊꯪꯅ ꯊꯣꯛꯂꯛꯄꯅꯤ꯫ ꯉꯁꯥꯏ ꯃꯥꯅ ꯁ꯭ꯌꯥꯝꯗ ꯍꯥꯏꯈꯤꯕꯗꯨꯒꯨꯝ ꯃꯥꯒꯤ ꯂꯦꯡꯖꯨꯝꯗ ꯀꯅꯥꯒꯨꯝꯕ ꯑꯃꯅ ꯄꯥꯏꯔꯛꯄꯗꯨꯗ ꯇꯨꯡ ꯑꯣꯟꯊꯣꯛꯇꯨꯅ ꯌꯦꯡꯂꯨꯏ꯫ ꯑꯗꯨꯕꯨ ꯀꯅꯥꯁꯨ ꯂꯩꯔꯝꯗꯕꯗꯨꯗ ꯃꯁꯥꯗ ꯑꯀꯤꯕ ꯑꯃ ꯐꯥꯎꯔꯛꯇꯨꯅ ꯃꯌꯥꯝꯒꯤ ꯃꯃꯥꯡꯗ ꯑꯃꯨꯛ ꯆꯠꯂꯤ꯫ ꯁꯔꯠꯅ ꯃꯃꯥꯡꯗ ꯆꯠꯈ꯭ꯔꯕ ꯑꯣꯏꯕꯅ ꯃꯅꯤꯡ ꯊꯪꯕ ꯍꯩꯊꯣꯏꯕꯒꯤ ꯂꯦꯡꯖꯨꯝꯗ ꯑꯃꯨꯛ ꯀꯅꯥꯒꯨꯝꯕ ꯑꯃꯅ ꯄꯥꯏꯔꯛꯄꯒꯨꯝ ꯇꯧꯕꯗꯨꯗ ꯃꯥꯁꯨ ꯇꯨꯡ ꯑꯣꯟꯗꯨꯅ ꯌꯦꯡꯉꯤ꯫ ꯑꯗꯨꯕꯨ ꯀꯅꯥꯁꯨ ꯂꯩꯔꯝꯗ꯭ꯔꯕꯗꯨꯗ ꯃꯃꯥꯟꯅꯕꯁꯤꯡꯗ ꯍꯥꯏꯔꯛꯏ꯫ ꯍꯩꯊꯣꯏꯕꯅ ꯇꯥꯕ꯭ꯔꯣ ꯏꯇꯥꯎꯁꯤꯡ, ꯍꯩꯅꯧ ꯄꯥꯝꯕꯤꯗꯨꯒꯤ ꯃꯅꯥꯛꯇꯤ ꯌꯧꯗ꯭ꯔꯤ, ꯑꯗꯨ ꯇꯝꯅꯕꯗꯤ ꯍꯧꯔꯤꯅꯦ ꯅꯣꯏꯕꯣ꯫ ꯍꯩꯊꯣꯏꯕꯅ ꯍꯥꯏꯔꯤꯕꯗꯨ ꯐꯥꯒꯤ ꯑꯣꯏꯔꯕꯣꯏ ꯅꯤꯡꯗꯨꯅ ꯁꯥꯐꯕ ꯑꯃꯗꯤ ꯁ꯭ꯌꯥꯝ ꯃꯈꯣꯏ ꯑꯅꯤꯗꯣ ꯅꯣꯛꯅ ꯍꯥꯏꯔꯛꯏ꯫ ꯁ꯭ꯌꯥꯝꯅ ꯇꯥꯅꯤꯡꯗꯦꯍꯦ, ꯇꯦꯜꯍꯩꯕꯒꯤ ꯆꯥꯗꯨꯗ ꯌꯨꯒ ꯌꯥꯎꯔꯕ ꯖꯥꯠꯂꯣ, ꯅꯤꯁꯥꯔꯤ ꯊꯨꯅ ꯄꯥꯜꯂꯤ ꯍꯥꯏ꯫ ꯁꯥꯐꯕꯅ ꯈꯪꯗ꯭ꯔꯦꯗ ꯇꯧꯔꯤꯁꯦ, ꯑꯩꯈꯣꯏꯗꯅ ꯁꯨꯡꯇꯝ ꯇꯝꯅꯗꯦ, ꯃꯤꯀꯤ ꯊꯤ ꯅꯣꯏꯗꯅ ꯄꯪꯇꯝꯗ ꯇꯝꯅꯩ, ꯒ꯭ꯌꯥꯟꯗꯤ ꯂꯥꯏꯔꯗꯅ ꯃꯦꯟ ꯑꯃꯁꯨ ꯇꯥꯗ꯭ꯔꯦ ꯇꯧꯔꯤꯁꯦ꯫ ꯑꯅꯤꯗꯨꯅ ꯍꯧꯅ ꯅꯣꯛꯂꯤ꯫ ꯑꯗꯨꯕꯨ ꯃꯥꯡꯗ ꯆꯠꯂꯤꯕ ꯁꯔꯠꯅ ꯏꯄꯥ ꯄꯥꯈꯠꯅ ꯃꯌꯥꯝꯗ ꯍꯥꯏꯔꯛꯏ꯫ ꯁꯔꯠꯅ ꯉꯥꯏꯈꯣ, ꯅꯈꯣꯏ ꯑꯃꯨꯛꯇ ꯌꯦꯡꯉꯣ, ꯑꯥꯗ ꯎꯀꯨ ꯃꯅꯥꯛꯇ ꯂꯩꯔꯤꯕꯁꯤꯕꯨ ꯐꯤꯕꯝꯁꯦ ꯅꯨꯄꯤꯁꯨ ꯃꯥꯜꯂꯤꯅꯦ꯫ ꯍꯩꯊꯣꯏꯕꯗꯨ ꯃꯉꯛ ꯊꯥꯡꯒꯠꯇꯨꯅ ꯌꯦꯡꯉꯤ, ꯑꯗꯨꯕꯨ ꯀꯔꯤꯁꯨ ꯎꯗꯦ꯫ ꯃꯥꯗ ꯅꯠꯇꯅ ꯁ꯭ꯌꯥꯝ ꯑꯃꯗꯤ ꯁꯥꯐꯕꯁꯨ ꯀꯔꯤꯁꯨ ꯎꯗꯕꯗꯨꯗ ꯁꯔꯠꯄꯨ ꯅꯣꯛꯅꯔꯛꯏ꯫ ꯍꯩꯊꯣꯏꯕꯅ ꯌꯥꯔꯦꯍꯦ ꯅꯪꯁꯨ, ꯑꯩꯅ ꯈꯤꯇꯪ ꯍꯥꯏꯔꯨꯕꯗ ꯅꯪꯅ ꯍꯦꯟꯖꯜꯂꯛꯏꯅꯦ, ꯅꯨꯄꯤ ꯐꯪꯗ꯭ꯔꯕꯅꯤꯅ ꯅꯃꯤꯠꯇꯨꯗ ꯅꯨꯄꯤ ꯉꯥꯛꯇ ꯎꯔꯕ꯭ꯔꯣ ꯅꯪꯕꯣ? ꯅꯨꯄꯤ ꯃꯥꯜꯂꯦ ꯍꯥꯏꯗꯥꯏꯅꯦ, ꯆꯠꯂꯨ ꯌꯦꯡꯁꯤ, ꯅꯨꯄꯤ ꯑꯣꯏꯔꯝꯃꯗꯤꯅꯦ ꯑꯩꯈꯣꯏ ꯃꯈꯩ ꯄꯨꯟꯅ ꯅꯨꯄꯤꯗꯣ ꯐꯥꯔꯁꯤ, ꯑꯗꯨꯒ ꯅꯣꯏꯗ ꯊꯤꯟꯕꯤꯒꯦ꯫ ꯍꯩꯊꯣꯏꯕꯒꯤ ꯐꯥꯒꯤꯗꯨꯗ ꯁ꯭ꯌꯥꯝ ꯑꯃꯗꯤ ꯁꯥꯐꯕ ꯅꯣꯛꯏ꯫ ꯑꯗꯨꯕꯨ ꯁꯔꯠꯇꯤ ꯃꯆꯤ ꯂꯦꯡꯗꯦ, ꯇꯨꯃꯤꯟꯅ ꯑꯗꯨꯃꯛ ꯂꯦꯞꯂꯤ꯫
ꯁꯔꯠꯀꯤ ꯃꯇꯧꯗꯨꯗ ꯍꯩꯊꯣꯏꯕꯅ ꯃꯃꯥꯡꯗ ꯄꯔꯞ ꯄꯔꯞ ꯆꯠꯇꯨꯅ ꯎꯀꯨ ꯃꯅꯥꯛ ꯑꯗꯨꯗ ꯂꯦꯞꯇꯨꯅ ꯍꯩꯅꯧ ꯄꯥꯝꯕꯤ ꯑꯗꯨꯗ ꯌꯦꯡꯗꯨꯅ ꯍꯥꯏꯔꯛꯏ. ꯍꯩꯊꯣꯏꯕꯅ ꯌꯦꯡꯉꯣ ꯀꯩꯁꯨ ꯂꯩꯇꯦꯝꯅꯦ ꯅꯪꯕꯣ. ꯋꯥꯈꯜꯅ ꯑꯣꯏꯔꯝꯒꯅꯤ. ꯀꯩꯝ ꯇꯧꯗꯦ ꯍꯥꯏꯔꯒ ꯆꯠꯁꯤꯜꯂꯛꯑꯣ. ꯑꯩ ꯃꯅꯤꯡ ꯊꯪꯕꯤꯒꯤꯁꯦ. ꯃꯥꯅ ꯁꯨꯝꯅ ꯇꯧꯔꯕꯁꯤꯗꯗꯤ ꯁꯔꯠꯁꯨ ꯀꯤꯕ ꯐꯔꯗꯨꯅ ꯃꯥꯡ ꯊꯥꯗꯨꯅ ꯆꯠꯄ ꯍꯧꯈ꯭ꯔꯦ. ꯑꯗꯨꯕꯨ ꯉꯁꯥꯏ ꯃꯈꯩ ꯍꯩꯄꯥ ꯁꯥꯔꯨꯕ ꯍꯩꯊꯣꯏꯕ ꯍꯟꯗꯛꯃꯨꯛꯇꯤ ꯇꯁꯦꯡꯅ ꯃꯥꯒꯤ ꯃꯈꯨꯠꯇ ꯀꯅꯥꯒꯨꯝꯕ ꯑꯃꯅ ꯄꯥꯏꯔꯛꯄꯗꯨꯗ ꯃꯅꯤꯡ ꯍꯟꯗꯨꯅ ꯌꯦꯡꯂꯨꯕꯅꯤ. ꯑꯗꯨꯕꯨ ꯂꯥꯟꯊꯣꯏꯕꯤ ꯃꯃꯥꯏ ꯃꯃꯤꯠꯇꯨ ꯏꯃꯛ ꯃꯛꯁꯤꯟꯅ ꯃꯃꯤꯠꯇꯒꯤ ꯃꯄꯤ ꯇꯥꯅ ꯌꯦꯡꯗꯨꯅ ꯍꯥꯏꯖꯔꯛꯏ. ꯂꯥꯟꯊꯣꯏꯕꯤꯅ ꯊꯥ ꯍꯩꯊꯣꯏꯕ, ꯅꯆꯟꯅ ꯍꯥꯏꯖꯔꯤꯕꯁꯦ ꯑꯃꯨꯛꯇꯗꯤ ꯂꯣꯏꯕ ꯐꯥꯎꯕ ꯇꯥꯕꯤꯌꯨꯕ. ꯂꯥꯟꯊꯣꯏꯕꯤꯒꯤ ꯋꯥꯍꯩꯗꯨꯗ ꯍꯩꯊꯣꯏꯕ ꯃꯈꯨꯠ ꯑꯗꯨꯕꯨ ꯀꯟꯊꯣꯛꯇꯨꯅ ꯍꯥꯏꯔꯛꯏ. ꯍꯩꯊꯣꯏꯕꯅ ꯏꯕꯨꯡꯒꯤ ꯕꯦꯝꯃ, ꯅꯕꯨꯡꯗꯤ ꯅꯪꯒꯤ ꯋꯥ ꯑꯗꯨ ꯂꯣꯏꯗ꯭ꯔꯤꯉꯩ ꯑꯩ ꯍꯥꯟꯅ ꯂꯣꯏꯈꯤꯕ ꯇꯥꯔꯦ. ꯋꯥꯏꯁꯤ ꯍꯥꯏꯔꯝꯂꯕ ꯃꯇꯨꯡꯗ ꯍꯩꯊꯣꯏꯕ ꯃꯥꯡ ꯊꯥꯗꯨꯅ ꯆꯦꯜꯂꯤ. ꯑꯗꯨꯒ ꯃꯃꯥꯟꯅꯕꯁꯤꯡꯗ ꯂꯥꯎꯗꯨꯅ ꯍꯥꯏꯔꯛꯏ. ꯍꯩꯊꯣꯏꯕꯅ ꯅꯈꯣꯏ ꯍꯤꯡꯅꯤꯡꯂꯕꯗꯤ ꯆꯦꯜꯂꯛꯑꯣ, ꯂꯥꯟꯊꯣꯏꯕꯤ ꯊꯣꯛꯂꯛꯂꯧꯔꯕꯅꯦ. ꯋꯥꯍꯩꯗꯨ ꯂꯣꯏꯐꯥꯠꯇ꯭ꯔꯤꯉꯩ ꯍꯩꯊꯣꯏꯕꯅ ꯆꯦꯟꯈꯤꯕꯗꯨ ꯎꯕꯗ ꯑꯗꯨꯃꯛ ꯆꯦꯟꯕ ꯍꯧꯅꯔꯛꯂꯕꯅꯤ. ꯑꯗꯨꯕꯨ ꯆꯦꯜꯂꯤꯕ ꯃꯈꯩꯗꯤ ꯌꯧꯕ ꯁꯨꯡꯅꯥꯏ ꯅꯥꯏꯗ꯭ꯔꯤ. ꯃꯁꯤ ꯂꯦꯡꯗꯕꯗꯧꯅ ꯑꯗꯨꯃꯛ ꯇꯧꯔꯤ. ꯃꯇꯧ ꯑꯁꯤꯗ ꯃꯔꯤꯃꯛ ꯆꯦꯜꯂꯝꯕꯗꯨ ꯂꯦꯞꯇꯨꯅ ꯋꯥꯕꯒꯤ ꯁꯣꯔꯗꯨ ꯐꯨꯏꯅ ꯐꯨꯏꯅ ꯍꯣꯟꯗꯨꯅ ꯑꯃꯅ ꯑꯃꯗ ꯌꯦꯡꯅꯗꯨꯅ ꯍꯥꯏꯅꯔꯤ. ꯁ꯭ꯌꯥꯝꯅ ꯀꯔꯤꯅꯣ ꯃꯁꯤꯗꯤ? ꯆꯦꯜꯂꯤꯕ ꯃꯈꯩ ꯌꯧꯕ ꯁꯨꯡꯅꯥꯏ ꯅꯥꯏꯗ꯭ꯔꯤꯕꯁꯤꯕꯣ? ꯁ꯭ꯌꯥꯝꯒꯤ ꯋꯥꯐꯝꯗꯨꯗ ꯁꯥꯐꯕꯁꯨ ꯃꯕꯨꯛꯇ ꯄꯥꯏꯗꯨꯅ ꯍꯥꯏꯔꯛꯏ. ꯁꯥꯐꯕꯅ ꯄꯨꯛꯀꯁꯦ ꯅꯥꯔꯦꯗ. ꯑꯩꯒ ꯂꯝꯖꯦꯟꯗ ꯂꯝꯕꯥ ꯄꯥꯕꯤꯅꯕ ꯀꯅꯥꯁꯨ ꯂꯩꯔꯛꯇꯕꯅꯤ. ꯑꯗꯨ ꯉꯁꯤꯗꯤ ꯋꯥꯔꯦ ꯇꯧꯔꯤꯁꯦ. ꯃꯔꯤꯗꯨꯅ ꯑꯗꯨꯝꯅ ꯂꯩꯔꯤꯉꯩ 이khang khangauda ꯂꯥꯟꯊꯣꯏꯕꯤꯒꯤ ꯈꯣꯟꯖꯦꯜꯗꯨ ꯇꯥꯕ ꯍꯧꯔꯛꯏ. ꯂꯥꯟꯊꯣꯏꯕꯤꯅ ꯅꯈꯣꯏꯕꯨ ꯁꯣꯛꯍꯜꯂꯣꯏ. ꯑꯗꯨꯕꯨ ꯑꯃꯨꯛꯇꯗꯤ ꯊꯥꯖꯕꯤꯌꯨ, ꯑꯩꯁꯤ ꯅꯈꯣꯏꯒꯤ ꯅꯆꯜ ꯂꯥꯟꯊꯣꯏꯕꯤꯗꯨꯅꯦ. ꯋꯥꯏꯁꯤ ꯍꯥꯏꯅ ꯂꯥꯟꯊꯣꯏꯕꯤꯅ ꯀꯞꯂꯛꯄꯗꯨꯗ ꯑꯇꯩꯗ ꯆꯦꯟꯈ꯭ꯔꯦ. ꯃꯈꯣꯡ ꯐꯥꯅ ꯃꯆꯤ ꯂꯦꯡꯕ ꯉꯝꯂꯝꯗꯕꯗꯨꯗꯒꯤ ꯅꯥꯟꯊꯣꯛꯇꯨꯅ. ꯑꯗꯨꯕꯨ ꯁꯥꯐꯕ ꯋꯥꯈꯜ ꯃꯨꯟꯅ ꯈꯜꯂꯔꯕ ꯃꯇꯨꯡꯗ ꯑꯃꯨꯛ ꯍꯟꯅ ꯃꯐꯝ ꯑꯗꯨꯗ ꯂꯥꯛꯇꯨꯅ ꯍꯥꯏꯔꯔꯤ. ꯁꯥꯐꯕꯅ ꯂꯥꯟꯊꯣꯏꯕꯤ, ꯇꯁꯦꯡꯅ ꯅꯪꯒꯤ ꯑꯄꯥꯝꯕꯁꯤ ꯀꯔꯤꯅꯣ? ꯁꯥꯐꯕꯒꯤ ꯋꯥꯍꯪ ꯑꯗꯨꯗ ꯂꯥꯟꯊꯣꯏꯕꯤ ꯃꯁꯛꯇꯤ ꯎꯠꯇ ꯄꯥꯎꯈꯨꯝ ꯇꯃꯛꯄꯤꯔꯛꯏ. ꯊꯥ ꯁꯥꯐꯕ, ꯑꯩ ꯏꯁꯥꯅ ꯁꯤꯖꯕ ꯅꯠꯇꯦ. ꯅꯆꯟꯕꯨ ꯃꯈꯣꯏꯅ ꯃꯐꯝꯁꯤꯗꯒꯤ ꯂꯥꯟꯊꯣꯛꯄ ꯉꯝꯍꯟꯗ꯭ꯔꯤ. ꯅꯆꯜꯒꯤ ꯂꯃꯜꯁꯤꯃꯗꯤ ꯑꯃꯨꯛꯇ ꯈꯨꯝꯕꯤꯌꯨꯕ. ꯋꯥꯐꯝꯗꯨꯗ ꯁꯥꯐꯕ ꯍꯥꯏꯐꯦꯠ ꯈꯜꯂꯕ ꯃꯇꯨꯡꯗ ꯑꯃꯨꯛꯀꯁꯨ ꯍꯪꯂꯛꯏ. ꯁꯥꯐꯕꯅ ꯅꯪꯒꯤ ꯀꯔꯤ ꯀꯔꯝꯕ ꯂꯃꯟꯅꯣ? ꯑꯗꯨꯒ ꯅꯪꯕꯨ ꯀꯅꯥꯅ ꯍꯥꯠꯄꯅꯣ? ꯅꯨꯃꯤꯠ ꯑꯁꯤꯒꯤ ꯅꯨꯃꯤꯗꯥꯡꯗ ꯂꯥꯟꯊꯣꯏꯕꯤꯒꯤ ꯊꯋꯥꯏꯅ ꯂꯤꯔꯝꯂꯦ ꯋꯥꯔꯤ ꯄꯨꯝꯕ. ꯋꯥꯔꯤꯗꯨ ꯇꯥꯔꯕ ꯃꯇꯨꯡ ꯁꯥꯐꯕ ꯃꯊꯟꯇ ꯑꯀꯤꯕ ꯂꯩꯇ ꯂꯝꯕꯤ ꯍꯜꯂꯛꯂꯤ. ꯃꯥꯅ ꯑꯗꯨꯝꯅ ꯁꯨꯝ ꯂꯥꯛꯄꯗ ꯍꯩꯊꯣꯏꯕꯅ ꯅꯥꯀꯟꯗ ꯇꯨꯗꯨꯅ ꯂꯩꯔꯝꯕꯗꯨ ꯎꯕꯗ ꯁꯥꯐꯕ ꯆꯦꯟꯁꯤꯟꯗꯨꯅ ꯍꯪꯉꯤ. ꯁꯥꯐꯕꯅ ꯏꯇꯥꯎ, ꯀꯩꯗꯧꯔꯒꯦ? ꯃꯈꯣꯏ ꯑꯇꯩꯗꯤ? ꯍꯩꯊꯣꯏꯕ ꯋꯥꯒ ꯉꯥꯡꯕ ꯉꯝꯗ ꯃꯈꯨꯠꯇꯨ ꯅꯥꯟꯗꯨꯅ ꯌꯦꯡꯂꯛꯏ. ꯑꯗꯨꯒ ꯉꯝꯕꯣꯏ ꯉꯝꯗꯕꯣꯏ ꯍꯥꯏꯔꯛꯏ. ꯑꯩ ꯂꯥꯏꯔꯤ. ꯑꯅꯤꯗꯣ ꯀꯗꯣꯝꯗ ꯂꯩꯈ꯭ꯔꯕꯅꯣ? ꯑꯃꯨꯛꯇ ꯊꯤꯌꯨꯅꯦ ꯅꯪꯕꯣ. ꯃꯤ ꯑꯃꯅ ꯇꯥꯟꯅꯔꯛꯄ ꯃꯥꯜꯂꯦꯅ. ꯇꯥ ꯀꯨꯃꯥꯔ ꯍꯣꯏꯒꯤ ꯁꯪꯒꯣꯜꯒꯤ ꯅꯥꯀꯜꯗ ꯂꯣꯠꯂꯤ. ꯃꯣꯏꯒꯤ ꯁꯟ ꯑꯉꯧꯕ ꯑꯆꯧꯕ ꯑꯃ ꯂꯩꯕꯗꯣ, ꯑꯗꯨꯅ ꯑꯃꯝꯕꯁꯤꯗ ꯀꯣꯏꯇꯥꯟ ꯇꯥꯟꯅꯔꯤꯝꯅꯦꯃꯦ. ꯑꯩꯕꯨꯗꯤ ꯁꯤꯡꯕꯅꯤꯅ ꯂꯧꯕꯨꯛꯇ ꯆꯣꯡꯊꯍꯧꯔꯦ. ꯑꯗꯣ ꯈꯨꯠꯁꯤꯗꯤ ꯇꯦꯛꯂ ꯃꯥꯜꯂꯦ. ꯍꯩꯊꯣꯏꯕꯒꯤ ꯃꯇꯧꯗꯨꯗ ꯁꯥꯐꯕ ꯃꯆꯤꯟ ꯃꯦꯟꯗꯨꯅ ꯅꯣꯛꯄ ꯈꯪꯖꯩ. ꯑꯗꯨꯒ ꯍꯩꯊꯣꯏꯕꯕꯨ ꯇꯞꯅ ꯆꯤꯡꯈꯠꯄꯤꯗꯨꯅ ꯁ꯭ꯌꯥꯝ ꯑꯃꯗꯤ ꯁꯔꯠꯄꯨ ꯀꯣꯏꯀꯧ ꯀꯧꯗꯨꯅ ꯆꯦꯜꯂꯛꯂꯤ. ꯁꯥꯐꯕꯅ ꯁ꯭ꯌꯥꯝ, ꯁꯔꯠ, ꯂꯥꯛꯑꯣ, ꯁꯟꯗꯣ ꯂꯩꯇ꯭ꯔꯦꯅ ꯅꯣꯏꯕꯣ. ꯁꯥꯐꯕꯅ ꯑꯗꯨꯝꯅ ꯀꯧꯕꯗꯨꯗ ꯁꯔꯠꯁꯨ ꯎ ꯃꯔꯨꯝ ꯑꯃꯗꯒꯤ ꯃꯁꯥ ꯄꯨꯝꯕ ꯄꯨꯡꯄꯣꯝ ꯄꯣꯝꯗꯨꯅ ꯊꯣꯛꯂꯛꯂꯤ. ꯌꯦꯡꯍꯩꯗ꯭ꯔꯦ ꯇꯁꯦꯡꯅ ꯃꯃꯥꯏ ꯈꯛꯇ ꯅꯠꯇꯦ, ꯃꯈꯧꯔꯤꯀꯥꯗꯣ ꯃꯇ꯭ꯔꯪ ꯊꯣꯝꯗꯨꯅ ꯊꯣꯛꯂꯛꯄꯗꯨꯗ ꯍꯩꯊꯣꯏꯕꯗꯤ ꯃꯁꯥꯒꯤ ꯑꯅꯥꯕꯒ ꯀꯥꯎꯊꯣꯛꯄ ꯃꯈꯩ ꯍꯧꯅ ꯅꯣꯛꯇꯨꯅ ꯍꯥꯏꯔꯛꯂꯤ. ꯍꯩꯊꯣꯏꯕꯅ ꯀꯔꯤꯅꯣ ꯁꯔꯠ, ꯅꯁꯛꯇꯨꯗꯤ ꯀꯣꯡꯒꯣꯟꯕꯨ ꯃꯥꯜꯂꯤ. ꯃꯁꯤꯒ ꯄꯣꯝꯃꯤ. ꯁꯔꯠ ꯋꯥ ꯉꯥꯡꯕꯗ ꯈꯣꯟꯖꯦꯜꯗꯨ ꯀꯩꯅꯣꯝ ꯇꯧꯔꯤ. ꯃꯥꯅ ꯉꯥꯡꯕ ꯑꯃꯠꯇ ꯃꯈꯣꯏ ꯑꯅꯤꯅ ꯂꯧꯁꯤꯟꯕ ꯉꯝꯗ꯭ꯔꯦ. ꯃꯔꯝꯗꯤ ꯃꯆꯤꯜꯗꯨꯁꯨ ꯆꯥꯎꯅ ꯄꯣꯝꯕꯒꯤ. ꯑꯗꯨꯕꯨ ꯉꯝꯗ꯭ꯔꯕꯁꯨ ꯃꯈꯣꯏ ꯑꯅꯤꯅ ꯍꯪꯃꯟꯕꯗꯒꯤ ꯍꯥꯏꯔꯛꯏ. ꯁꯔꯠꯅ ꯈꯣꯏꯅ ꯆꯤꯛꯏꯅꯦ.
Waidu tarubadagi hena nokning bahayibad oikre. Hanadagi noktunaga lairambaga nakalamadagi siamna pungso chotna mathanda saijaduna thoglakpadu ahumak thabalgi mangalda mayek singna uri. Siamna haipa saduna sinsiluriba. Namti manamnena Takumar hoigi imungsya yongsa ngaktabu sahraba maline. Siamna makoy ahungi manak siyang silagpada ahumak manaton menduna chap manaba konjel da hairi. Kaino Siam, migi amang siyang natusilibro. Namti hay. Ahumdugi wahangyuda Siam isaw lang na kumai. Siamna, hoy madugi salaba hatamdo maduna tanabada Takumar hoigi maningda chensin maniba. Aduda ay suuhawdadana amama maraktuda yongsak marakti iruyuy. Masagi wari liba loiraklaba matong haythoy bagi apayba makuttu hana uray. Aduga matang tarakpada sharatpu amuk ubadadi Siam masamakse amang sangda tusiluri hayba pawba kawkre makutin tinduna noglay. Siamna, karino sidia, sibo ka na ano? Laybaki yumumali niya. Nasakto kahit siyang luragin ang bo. Makoy masin amana amada nokna duna mayum may kaidalagli. Adubu syana sababadi mapita na tumina chali. Matang magi mayum yawnari. Siya mani hek tonggal lan silakpaga mama Shunita na hauna lautun hayri. Shunita na, Hai Siam! O Siam! Siam babu! Ayok angan madagi tabak shumane na chat karaga hausik mina sak sanaram dai sida halagli basibu ay koy sayipu kadom daling biru bagine. Shumdo ontok pa tawdok aman nang lubaduga halakpaga mama na amuk saytana yay tarak pasidadi Siam su isaw lang silay. Siam na saya babu say migi yung sak na piktan ba amang sing tijarubani. Pangjari ning basu tungjari. Aduna sayap ki mama mayam sayap na ising karayam na amuk tapu thokpira uba. Kumagliba pao kumduda Shunita masagi manakta kara changsilay. Adubu ngamdre changsinba. Manatuan mendun isaw langay. Shunita na, Hai Siam, nang mo kaday da changlugay na. Tinam na way sa imi nang bo. Imagi Siam. Mama machani do isaw lang na tanalay. Asyum nang ihak layram laba matungda imong da changdo na saksan raba matung puwatana kri. Matangi ayok ni. Mina haugat na dringay mamli tawri. Lema ngan na haugat to na makuta fadi macha mapay to na mamay mamitana na batoglay. Ado laptak na makoy gitonggal da hauri ba gul mohor lambi aduda miya matawri yan no laibugum na tawri ba do ubada. Lemba imong da kan na sensin do na mayama ba hodoy. Lemba na tasaw tabro haugat lo ay koy gitonggal da kainong lehore. Tilaiba mamito noy dana komning da kumay. Tilaiba na, karino nong pawani na ata na ngandri, nang na masida arang pamsada na nganta na huwali hayraga, lai saran tumulaw. Maya magiwahay do de lemba su shawning na kan na hayri. Paginati tasaw, tonggalgi gulmuhor pambisida ni, miya matawri yan bugum na tahawri. Lemba gi wafam do da telaiba ipa baka na fuklaw na hawalak do na tonggal da chentokri. Aduga hauna kaudo na kapahori. Telaiba na, Mama! Kahino tawri ba sibo? Amuk sukoy sen do na laikay miyoy makay da paupiri. Lemba su siyang sindo na yeng lubadadi masado tu kang sungkri. Maramdi siram liba si makoy laikay mama oy riba Indrasin. Mamay mamisu tina sukli. Pibam sida laikay miyoy makay su bakit papok na rin. Masida hena kiriba hena ngakliba di numisigi numida nga si lantoy bigi konjel na hay na umakong ado ayda hauna nokpugi konjel su lepalay na tari. Laikay dugi ahal angang pumbaki na rin mapal pawban numit po takrabadi tok na rin. Nakalamarom na telaiba madi samu punna pamin na duna warisari. Samu na ibang hotel haiba. Nangi mama Indrajit ki mataw siya matanda siya ba di mandi. Ay nusungkan ba da magi siya miway karagi kujil tauranga mamali niya. Tel haiba na kang dre tawri siya pabungso.
ꯂꯥꯟꯊꯣꯏꯕꯤꯒꯤ ꯊꯋꯥꯏꯁꯤꯁꯨ ꯊꯣꯛꯅ ꯃꯌꯥꯝꯅ ꯂꯥꯟꯊꯣꯏꯕꯤꯒꯤ ꯊꯋꯥꯏꯁꯨ ꯊꯣꯛꯑꯦꯗꯅ ꯃꯌꯥꯝꯅꯁꯨ ꯍꯥꯏꯅꯩ ꯃꯁꯤꯅ ꯀꯝꯗꯧꯁꯦꯕ ꯁꯥꯃꯨꯅ ꯃꯥꯒꯤꯁꯤꯗꯤ ꯑꯩꯅ ꯃꯐꯝꯁꯤꯗꯒꯤ ꯂꯦꯡꯕ ꯉꯝꯗꯅꯕ ꯇꯧꯈ꯭ꯔꯕꯅꯤ ꯃꯥꯅ ꯀꯔꯤꯁꯨ ꯍꯦꯟꯖꯤꯟꯕ ꯉꯝꯂꯣꯏ ꯑꯩꯅ ꯃꯥꯒꯤ ꯀꯔꯤ ꯋꯥꯠꯍꯟꯕꯒꯦ ꯃꯥꯅ ꯑꯗꯨꯝꯅ ꯇꯧꯔꯤꯕꯗꯨꯕꯣ ꯃꯗꯨ ꯇꯣꯛꯂꯣ ꯏꯟꯗ꯭ꯔꯖꯤꯠꯀꯤꯁꯦ ꯑꯃꯨꯛꯇ ꯈꯟꯅꯁꯤ ꯇꯦꯜꯍꯩꯕꯅ ꯍꯣꯏ ꯃꯥꯃ ꯑꯩ ꯑꯃꯨꯛꯇꯪ ꯃꯨꯟꯅ ꯈꯟꯈꯤꯒꯦ ꯑꯩꯈꯣꯏ ꯂꯩꯀꯥꯏꯕꯨ ꯍꯦꯛꯇ ꯎꯁꯤꯠꯇꯕꯗꯤ ꯌꯥꯔꯣꯏ ꯑꯁꯨꯝꯅ ꯋꯥꯔꯤ ꯉꯥꯏꯍꯥꯛ ꯁꯥꯟꯅꯔꯝꯂꯕ ꯃꯇꯨꯡ ꯁꯥꯃꯨꯒꯤ ꯃꯌꯨꯝꯗꯒꯤ ꯇꯦꯜꯍꯩꯕ ꯇꯞꯅ ꯊꯣꯛꯂꯛꯄꯅꯤ ꯑꯗꯨꯕꯨ ꯁꯥꯃꯨꯒꯤ ꯊꯣꯡꯒꯥꯜꯗꯒꯤ ꯀꯅꯥꯒꯨꯝꯕ ꯑꯃꯅ ꯆꯦꯟꯈꯤꯕꯗꯨ ꯇꯦꯜꯍꯩꯕꯁꯨ ꯃꯌꯦꯛ ꯁꯦꯡꯅ ꯎꯍꯧꯔꯦ ꯑꯗꯨꯕꯨ ꯃꯤꯁꯛꯇꯨ ꯂꯥꯛꯁꯤꯟꯕ ꯉꯝꯗ꯭ꯔꯤ ꯐꯤꯕꯝ ꯃꯨꯔꯇꯤ ꯍꯦꯛ ꯌꯦꯡꯕꯗ ꯃꯤ ꯃꯔꯦꯞ ꯋꯥꯡꯅ ꯎꯔꯤ ꯃꯇꯧꯁꯤꯗ ꯇꯦꯜꯍꯩꯕ ꯇꯨꯃꯤꯟꯅ ꯂꯦꯞꯇꯨꯅ ꯋꯥꯈꯜ ꯃꯨꯟꯅ ꯈꯜꯂꯛꯏ ꯇꯦꯜꯍꯩꯕꯅ ꯄꯥꯕꯨꯡ ꯆꯥꯎꯅ ꯍꯥꯏꯔꯤꯕꯁꯤꯕꯨ ꯆꯨꯝꯗꯧꯔꯤꯕ ꯖꯥꯠꯂꯥ ꯃꯤꯁꯛ ꯑꯃꯗꯤ ꯑꯩꯈꯣꯏꯒꯤ ꯂꯩꯀꯥꯏꯁꯤꯗ ꯂꯨꯝꯗꯨꯅ ꯂꯩꯔꯤ ꯋꯥꯈꯜꯁꯤꯡ ꯉꯥꯏꯍꯥꯛ ꯈꯜꯂꯕ ꯃꯇꯨꯡꯗ ꯃꯥꯒꯤ ꯌꯨꯝꯗ ꯍꯜꯂꯛꯇꯨꯅ ꯂꯩꯔꯤ ꯇꯦꯜꯍꯩꯕ ꯇꯨꯝꯐꯝ ꯑꯃ ꯏꯈꯪ ꯈꯪꯗ ꯍꯧꯒꯠꯂꯛꯏ ꯑꯗꯨꯕꯨ ꯂꯦꯝꯕꯅ ꯃꯥꯒꯤ ꯐꯃꯨꯡ ꯃꯃꯥꯡꯗ ꯇꯨꯃꯤꯟꯅ ꯃꯉꯣꯟꯗ ꯇꯔꯛ ꯇꯔꯛ ꯌꯦꯡꯗꯨꯅ ꯂꯩꯔꯝꯕꯗꯨ ꯎꯕꯗ ꯇꯦꯜꯍꯩꯕ ꯈꯪꯄ꯭ꯔꯦꯛ ꯈꯪꯂꯔꯗꯨꯅ ꯀꯟꯅ ꯂꯥꯎꯔꯛꯏ ꯇꯦꯜꯍꯩꯕꯅ ꯏꯃꯥ ꯂꯦꯝꯕ ꯀꯔꯤꯅꯣ ꯃꯌꯥꯝꯕꯒꯤ ꯃꯇꯧꯗꯨꯗ ꯂꯦꯝꯕꯁꯨ ꯈꯪꯕꯕꯨꯗꯤ ꯈꯪꯏ ꯑꯗꯨꯕꯨ ꯇꯞꯅ ꯍꯥꯏꯔꯛꯏ ꯂꯦꯝꯕꯅ ꯇꯥꯆꯧ ꯇꯨꯃꯤꯟ ꯂꯩꯌꯨ ꯅꯨꯄꯤ ꯑꯃ ꯀꯞꯄꯤꯁꯦ ꯅꯪ ꯇꯥꯕ꯭ꯔꯥ ꯂꯦꯝꯕꯒꯤ ꯋꯥꯍꯩꯗꯨꯗ ꯇꯦꯜꯍꯩꯕ ꯇꯨꯃꯤꯟꯅ ꯈꯣꯟꯖꯦꯜꯗꯨꯕꯨ ꯇꯥꯅꯕ ꯍꯣꯠꯅꯔꯛꯏ ꯆꯨꯝꯃꯤ ꯅꯨꯄꯤꯅꯤ ꯀꯞꯂꯤꯕꯗꯣ ꯃꯈꯣꯏꯒꯤ ꯌꯨꯝꯒꯤ ꯃꯅꯥꯛꯇ ꯏꯅꯛ ꯅꯛꯅ ꯂꯩꯕꯒꯨꯝꯅꯁꯨ ꯐꯥꯎꯔꯤ ꯃꯇꯧꯁꯤꯗ ꯇꯦꯜꯍꯩꯕ ꯐꯨꯛ ꯍꯧꯒꯠꯇꯨꯅ ꯂꯦꯝꯕꯗ ꯍꯥꯏꯔꯛꯏ ꯇꯦꯜꯍꯩꯕꯅ ꯅꯪ ꯂꯦꯡꯗꯅ ꯂꯩꯔꯝꯃꯨꯀꯣ ꯑꯩ ꯌꯦꯡꯒꯦ ꯂꯦꯝꯕ ꯐꯃꯨꯡꯗ ꯀꯥꯈꯠꯇꯨꯅ ꯇꯨꯃꯤꯟꯅ ꯂꯩꯈ꯭ꯔꯦ ꯇꯦꯜꯍꯩꯕꯁꯨ ꯇꯞꯅ ꯇꯞꯅ ꯊꯣꯛꯂꯛꯇꯨꯅ ꯊꯣꯡ ꯑꯗꯨ ꯃꯆꯦꯠ ꯈꯔ ꯈꯛꯇꯃꯛ ꯍꯥꯡꯗꯨꯅ ꯑꯀꯣꯏꯕꯗꯨꯕꯨ ꯌꯦꯡꯅꯕ ꯍꯣꯠꯅꯩ ꯑꯗꯨꯕꯨ ꯀꯔꯤꯁꯨ ꯎꯕ ꯐꯪꯗ꯭ꯔꯦ ꯈꯣꯟꯖꯦꯜꯗꯨꯗꯤ ꯑꯁꯨꯝ ꯑꯁꯨꯝ ꯊꯣꯡꯒꯥꯜꯂꯣꯝꯗ ꯂꯥꯞꯊꯣꯛꯈꯤꯕꯒꯨꯝꯅꯁꯨ ꯇꯥꯏ ꯐꯤꯕꯝ ꯑꯁꯦ ꯇꯝꯅꯕꯅꯤ ꯍꯥꯏꯕꯁꯤꯃꯗꯤ ꯇꯦꯜꯍꯩꯕ ꯃꯌꯦꯛ ꯁꯦꯡꯅ ꯈꯪꯕ ꯉꯝꯕꯗꯒꯤ ꯊꯣꯡ ꯑꯗꯨꯕꯨ ꯑꯃꯨꯛ ꯂꯣꯟꯁꯤꯟꯒꯦ ꯇꯧꯏ ꯑꯗꯨꯕꯨ ꯃꯈꯣꯏꯒꯤ ꯌꯨꯝꯒ ꯁꯥꯃꯨꯒꯤ ꯌꯨꯝꯒ ꯇꯥꯏꯅꯕꯒꯤ ꯈꯣꯡꯕꯥꯜ ꯃꯆꯥ ꯑꯗꯨꯋꯥꯏꯗ ꯀꯅꯥꯒꯨꯝꯕ ꯑꯃ ꯂꯦꯞꯄꯒꯨꯝꯅ ꯇꯧꯔꯤꯕꯗꯨ ꯎꯕꯗ ꯈꯣꯟꯖꯦꯜ ꯍꯧꯅ ꯂꯥꯎꯗꯨꯅ ꯊꯣꯛꯂꯛꯏ ꯇꯦꯜꯍꯩꯕꯅ ꯑꯣꯏ ꯀꯅꯥꯅꯣ ꯑꯗꯨꯗ ꯂꯩꯔꯤꯗꯣ ꯉꯁꯤꯗꯤ ꯅꯪ ꯐꯥꯕ ꯇꯥꯔꯦꯗꯅ ꯋꯥꯍꯩꯁꯤ ꯍꯥꯏꯅ ꯍꯥꯏꯅ ꯆꯦꯟꯁꯤꯜꯂꯛꯇꯨꯅ ꯂꯩꯔꯝꯂꯤꯕ ꯃꯤꯁꯛꯇꯨꯕꯨ ꯐꯥꯅꯕ ꯍꯣꯠꯅꯔꯤ ꯑꯗꯨꯕꯨ ꯃꯤꯁꯛꯇꯨꯗꯤ ꯑꯗꯨꯛꯀꯤ ꯃꯇꯤꯛ ꯃꯄꯥꯡꯒꯜ ꯀꯟꯕꯅ ꯇꯦꯜꯍꯩꯕꯅ ꯍꯦꯟꯖꯤꯟꯕ ꯉꯝꯗ꯭ꯔꯤ ꯇꯦꯜꯍꯩꯕꯕꯨ ꯀꯟꯅ ꯏꯜꯂꯝꯗꯨꯅ ꯂꯩꯀꯥꯏꯁꯤꯗꯒꯤ ꯆꯦꯟꯊꯣꯛꯈ꯭ꯔꯦ ꯃꯤꯁꯛ ꯑꯗꯨꯅ ꯏꯜꯂꯝꯕꯗꯨꯗ ꯇꯦꯜꯍꯩꯕ ꯈꯣꯡꯕꯥꯜꯗꯨꯗ ꯇꯨꯁꯜꯂꯤ ꯃꯇꯧꯁꯤꯗ ꯃꯆꯤꯟꯗ ꯁꯣꯜꯂꯛꯏ ꯇꯦꯜꯍꯩꯕꯅ ꯍꯧꯖꯤꯛꯀꯤꯗꯨꯕꯨ ꯅꯨꯄꯥꯗꯤ ꯅꯨꯄꯥꯅꯤ ꯃꯥꯒꯤ ꯃꯑꯣꯡ ꯃꯇꯧꯁꯤ ꯑꯩꯅ ꯈꯪꯈ꯭ꯔꯕꯒꯨꯝꯅꯁꯨ ꯇꯧꯏꯗ ꯈꯣꯡꯕꯥꯜꯗꯨꯗꯒꯤ ꯍꯧꯒꯠꯇꯨꯅ ꯃꯌꯨꯝꯗ ꯍꯜꯂꯛꯂꯤ ꯃꯊꯪꯒꯤ ꯑꯌꯨꯛꯅꯤ ꯅꯣꯡꯃꯒꯤ ꯁꯨꯔꯒ ꯆꯥꯕ ꯏꯃꯨꯡꯅ ꯑꯅꯝꯕ ꯑꯣꯏꯕꯅ ꯊꯕꯛ ꯁꯨꯃꯗꯤ ꯂꯦꯞꯂꯝꯗꯦ ꯍꯥꯟꯅꯒꯨꯝꯅ ꯍꯩꯊꯣꯏꯕ ꯁ꯭ꯌꯥꯝ ꯈꯥꯒꯦꯝꯕ ꯁꯥꯐꯕ ꯑꯃꯗꯤ ꯇꯦꯜꯍꯩꯕ ꯃꯈꯣꯏ ꯄꯨꯟꯅ ꯊꯕꯛ ꯁꯨꯃꯤꯟꯅꯔꯤ ꯁꯨꯅ ꯁꯨꯅ ꯇꯦꯜꯍꯩꯕ ꯋꯥꯔꯤ ꯑꯃꯁꯨ ꯂꯤꯔꯤ ꯇꯦꯜꯍꯩꯕꯅ ꯑꯩꯈꯣꯏ ꯂꯩꯀꯥꯏꯗ ꯍꯨꯔꯥꯟꯕ ꯅꯠꯇ꯭ꯔꯒꯅ ꯃꯤꯍꯥꯠꯄ ꯑꯃꯗꯤ ꯇꯣꯏꯅ ꯍꯦꯛ ꯂꯥꯛꯂꯤ ꯍꯟꯗꯛ ꯃꯔꯛꯁꯦ ꯑꯩꯅ ꯍꯟꯖꯤꯟ ꯍꯟꯖꯤꯟ ꯃꯤꯑꯣꯏꯗꯨꯕꯨ ꯎꯔꯤꯕꯁꯦ ꯐꯅꯗꯤ ꯌꯥꯝꯁꯤꯜꯂꯛꯂꯤ ꯇꯦꯜꯍꯩꯕꯒꯤ ꯋꯥꯔꯤꯗꯨꯗ ꯃꯃꯥꯟꯅꯕ ꯃꯈꯩꯗꯨ ꯏꯉꯪ ꯑꯪꯅ ꯌꯦꯡꯗꯨꯅ ꯍꯥꯏꯔꯛꯏ ꯁ꯭ꯌꯥꯝꯅ ꯀꯩ ꯍꯥꯏꯕ ꯃꯤꯍꯥꯠꯄ ꯍꯥꯏꯕ ꯀꯤꯕꯨ ꯀꯤꯔꯦꯗ ꯅꯪꯒꯤ ꯋꯥꯔꯤꯁꯤꯗꯤ ꯁꯥꯐꯕꯅ ꯍꯨꯔꯥꯟꯕ ꯑꯣꯏꯔꯝꯃꯗꯤ ꯐꯩ ꯋꯥꯔꯛꯄ ꯌꯥꯏ ꯃꯤꯍꯥꯠꯄ ꯑꯣꯏꯔꯝꯃꯗꯤ ꯇꯜꯂꯤꯍꯩ ꯃꯈꯣꯏ ꯃꯁꯦꯜ ꯋꯥꯔꯤ ꯁꯥꯟꯅ ꯁꯥꯟꯅꯅ ꯊꯕꯛ ꯑꯗꯨꯃꯛ ꯄꯨꯟꯅ ꯁꯨꯃꯤꯟꯅꯔꯤ ꯅꯥꯀꯜ ꯑꯃꯔꯣꯝꯗꯅ ꯇꯟꯊꯥ ꯈꯥꯒꯦꯝꯕꯅ ꯊꯕꯛ ꯁꯨꯕ ꯆꯠꯈ꯭ꯔꯤꯉꯩꯗ ꯃꯄꯥꯝꯗ ꯏꯆꯝ ꯆꯝꯅ ꯁꯨꯝ ꯀꯣꯏꯊꯣꯔꯛꯂꯤ ꯁꯨꯝ ꯂꯥꯛꯄꯗ ꯂꯦꯝꯕꯅ ꯎꯀꯨ ꯃꯈꯣꯡ ꯑꯗꯨꯗ ꯇꯨꯃꯤꯟꯅ ꯐꯝꯂꯝꯂꯤꯕꯗꯨ ꯎꯔꯗꯨꯅ ꯀꯧꯔꯛꯏ ꯇꯟꯊꯥꯅ ꯍꯩꯃꯥ ꯂꯦꯝꯕ ꯅꯨꯡꯉꯥꯏꯔꯤꯕ꯭ꯔꯣ ꯅꯪꯕꯣ ꯀꯩꯗꯧꯔꯒꯦ ꯏꯁꯨꯛ ꯁꯨꯛꯊꯗꯨꯅ ꯂꯩꯔꯝꯂꯤꯕꯗꯨꯕꯣ ꯇꯟꯊꯥꯅ ꯍꯪꯂꯤꯕ ꯋꯥꯍꯪꯗꯨꯒꯤ ꯑꯣꯟꯅ ꯇꯩꯅꯕꯗ ꯂꯦꯝꯕ ꯅꯣꯛꯐꯦꯠ ꯇꯧꯗꯨꯅ ꯍꯧꯒꯠꯂꯛꯏ
Aduga hainaw pambiduda akiba mawongda yamna hainadaba mataw amada parap kakatkiduna mathaktagi nokfe tawduna amuksu yenglomlaba matungda kadomda satkrabano haiba khangba ngamkidri matawsida tanthadi maning handuna mapamda sanglamduna chelakli mana sumna chelakpasida ikhang khanghoduna kanagumba mare thengchali Tantha pakhana yenglakpani adubu telhaiba oiduna lairambaduda kapna hairei Tanthana ta telhaiba lemba do kainom ta hore Tanthana hairaklewa wafamaduda telhaiba tanthada karisu hairamda khonglai thuna mayum tamna lai magi matungda tantha su inarai adubu lembadi mangolda famduna tharoi khara kompakta haptuna thongna bagidamak samduna lairambadu ubada telhaiba sangsinuna hangi telhaibana lemba nang sa kaisu tawdabra hanglakliba wa hangduda lemba karisu khangdabagi matawa magumna ingang angna yengduna hairi kaino tasaw ai kaisu tawdi kaino mayamana wamata ngangda mapi iraga chenma makai mangona yengduna laibaduda lemba nokfe tawduna hairi yararoi tasaw nang nupi ama thijanbiba tari khambam chawphamse onareba ai uraga piga taradanaga mitnena hangoigi mamit hek mankai ngasai makai pakhatlambadu lembagi wahaiduna phankre mabu hangoi malika aina haibadudadi telaibasu saurap tawna hairi telhaibana aina hangoi oiradi nangna sendrang tarini ha na sanen ipa hek paradana machil manawna adumna lairambaduda tanthadi pungak ngakri tanthana sumang matolda tumina leptuna laibadu ubada lemba haraw korei setan nangla iro sangol ao lemana kaurakpaduda tantha su khumlamda mayum tamna senkri matawsida telhaibadi lembada amuk yeng satkriba tanthada amuk yeng tawduna lairi lemana samlamliba tharoidu thongduna machil manaw punna sak saminaraba matungda lemba mapalda kolik fengba thokhibadagi sungan hansilaktabaduda telhaiba mapalda thoglaktuna koyeng yengi adubu yumdugi akoibada koyeng yengluba matamda lembadi mafam amatada lairamdri Asumna lemana mangkibaga mapasyanana nungtigi matawgum nupi amana kapna isay sakpagi khonjel takibado ngasisu amuk tarakli khonjel dugi maikay adomda yenglakpada laptakna makhoygi thonggalda lemana tapna thokribado uraduna telaibasu tanarai telaibana asum sangsilakpadagi lembasu asum thuna satkiduna mami samkibagumna telhaiba lembabu mayek sengna uba fangkidri hoirakliba matawsida telhaiba ngayhak leptuna koyeng yengi adu amuksu lembana mabu kaubugumna sutarai lembana tasaw lao tabro tasaw somda lao telhaiba lembagi khonjelna kauriba maikai khudingni yengna bahotnai adu maikai amatadagi kaurakpanati nakal yet oi khoding maktagi kaurakwa maramna makokta paisinjaduna khangse adom nang hak leiraba matung khonjel do amuksu takiri adubu haino pambido gi manak maktada lemana tung onthokduna mathanta murum solibado telhaibana urei lembana hatu mabu hatu telhaiba tapna sangsinduna lembabu kori telhaibana lemba tabro se tasawga puna sanga se nangbo kaidoragene manaw ni pabu kauna sum sangsinduna lembagi khudangdu bu paiduna singlaga mamaido mangonda onchilali telaiba maning khangan halli phamdo sahaudraduna tusu tusali aduga lembagi tamchiraba masaksida yengduna lairi sumi kiba tabani lembagi maithongse yengma ngamdri uruba khuding mangna akibadu makpoklagani maramdi mamai mamit adu sumusin muri aduga machil maya pumba sumusinkri aduga makhota uchi amasu paiduna segai duna chari longna haithaduna lairiba telhaibada songsinduna hena akiba sakta mamada hairi lemana mabu hatu labadi aina pengani
shumna hairam laba matung amuk kaptuna hairi lemana tatel haiba ai wasi mayek singna tabiuba mabu halo wai singna si hairam laba matung lemba mafamaduda gyan mangduna laimai da haithare matauksida tel haiba wa mafaw ngang bangamda lemba da ngayhak munni yeng laba matungda lemba bu pangkhatladuna yum tamna puduna lai aduga numidang khudak sida amaiba manibu kauruduna lemba bu yenghalli manisu lemba gi masada lairibasi karino haibadi haifam khangdri adubu amuk hanna asigumba thauramchi tawraktanabagi-damak masa ngakthokisaba ngamnanabagi-damak sarik ama lemba gi mangak samda sijinbiduna thambiramlaba matungda telaibabu mangolda kaukthokduna wari sari maiba manina aina hairibasi munna tasilu nangi nanaw nipa asiga sagona duna lairiba thawaise matik mayai yamna kalni ningamdraba maisakna laiman oiduna lairaba adugumlaba tamthiba thawai amakakni masidagi ngakthoknabu upai adu khaktani aina piribasi adubu masina loikrani haibadi laiteko manigi wafamduda telaibasu pakhatna wahang ama hanglai telaibana adudi mama lemasi asumna sum tawradra mani pisum suglap tawna mangak haiduna hairi manina asumna sum tawkhigani haibadi thajade mana pamjariba thauramdu pangthoklamlaba matungda lembabu thadok lamgadabudi mali wafamdu taraba matung telhaibana manibu mateng khara thindok tungda telhaiba mayumda amuk hanjilaktuna lai adubu nakalama-romda mayumdani haidana chatliba mani telhaibagi thongal-dagi khara hek hendorakpaga masada akiba pakhatpa ama iphau phaurakpaduda mafam aduaidubu haifet yengi sumkoini yenglakpada karisu lairamdri adubu nipi ama magi matung oirapna kapagi makhol ama tarakpaduda mani selakliba phaijomdubu takhatladuna sienba haunaba ahanba khongkap ama thangba horai miyoiba haibasidi awatpa laitaba kanasu yaudi haibaduni soidaba misu laitaba maramna budi lausing lai hainariba amaiba manido ngasidi masagi phaijom maside netuna tusenbada yamangi ya amasu keklaba matungda amuk fuk haugatuna chenkri mathwai hingjanaba atai miyam khangdrabasu lembada changliba thawai asidi lanthoibigini haibasimadi telaibasu khanglaban adubu karigidamak lanthoibigi thawaina sumna tawribano haibasi khanjilubada tusungi khanna yengthorakpada nungtigi ubugum makhoigi laikai hek lakpa misak aduna samugi mayumda changadabagi lumlibadu uri matau sidang asidi telhaiba makhol thuganda wa mata ngangda changsilai aduga lairiba misaktubu ngakhi saktuna pharaba matung mayumda puraktuna makhong makhut punsali aduga makokta kuplibadu lokthok-laba matamdadi saphaba oiduna lairambaduda telhaiba ingang hanglai telhaibana itaw thabaksi nangna karigidamak tawribano karino nangna khalibasi wahangdugi paukhum karisu pirakta milu pirang sinthana tuminadum lairiba saphapagi mafamda amukasu hangai telhaibana hayo itaw kari asoiba tawkhrabagi pabungsau haiba mingau sitarubadagi saphaba amuk noklaraduna hairi lali mana yamna lankri nupi oibigi mapukpu mana kaisu laitana khalli waising si haina saphaba amuk kappa horakli kapna makhasu tari saphabana aina magi nungsibabu mirairamdraba mabu loksinbiramlabadi thaudok adusu thuklamloiko ai sisu apaba midi nati samam naraba wahai kangau naraba pramanduna telhaibabu hena ngaholai maram sina telhaiba asengma khangning mana langtak naraba poklaradun hanglai telhaibana nangi warisha aibu amukta gyan tahlo aibu thajo mara laiba mi amata aina lemna tharoi shafaba waridu liba hori lanthoibini hingninge matam supada mana saphaba ngauserakpani nungsi haina su kayarak hanjin phongdoi
ꯑꯗꯨꯕꯨ ꯃꯉꯥꯎ ꯊꯤꯕ ꯁꯥꯐꯕꯅ ꯌꯥꯕ ꯀꯧꯕ ꯂꯩꯈꯤꯗꯦ꯫ ꯅꯣꯡꯃꯒꯤ ꯅꯨꯃꯤꯠꯅꯤ꯫ ꯁꯥꯐꯕꯅ ꯁꯖꯤꯛ ꯐꯥꯜꯂꯨꯔꯒ ꯍꯜꯂꯛꯄꯗ ꯂꯥꯟꯊꯣꯏꯕꯤꯅ ꯂꯝꯕꯤꯗ ꯉꯥꯏꯗꯨꯅ ꯂꯩꯔꯝꯈꯤ꯫ ꯂꯥꯟꯊꯣꯏꯕꯤꯅ ꯉꯥꯏꯔꯝꯂꯤꯕꯗꯨ ꯎꯕꯗ ꯁꯥꯐꯕ ꯃꯊꯟꯇ ꯍꯥꯏꯖꯩ, "ꯑꯩꯁꯦ ꯀꯌꯥꯝꯕꯨ ꯐꯖꯔꯕꯖꯥꯠꯅꯣ? ꯃꯁꯤꯒꯤ ꯊꯩꯕꯣꯡ ꯃꯅꯨꯡꯒꯤ ꯇꯤꯟ ꯃꯥꯟꯕꯤꯁꯤꯅ ꯑꯁꯨꯛ ꯌꯥꯝꯅ ꯀꯣꯏꯇꯥꯟ ꯇꯥꯟꯅꯔꯤꯕꯁꯤꯕꯣ? ꯁꯥꯎꯅꯤꯡꯂꯛꯇꯅꯅꯦ ꯊꯣꯛ ꯌꯥꯊꯣꯛꯂꯒ ꯉꯁꯤ ꯍꯦꯛꯇ ꯄꯨꯗꯣꯏꯅꯤ ꯌꯦꯡꯉꯨ꯫ ꯑꯗꯨ ꯃꯁꯛꯁꯤ ꯐꯖꯃꯟꯈ꯭ꯔꯦꯅꯤ꯫ ꯑꯗꯨ ꯃꯁꯛꯁꯦ ꯐꯖꯃꯟꯈ꯭ꯔꯦ ꯍꯥꯏꯕꯒꯤ ꯋꯥꯅꯤ, ꯑꯩꯒꯤ ꯁꯛꯁꯤꯒ." ꯃꯊꯟꯇ ꯉꯥꯡꯗꯨꯅ ꯂꯥꯛꯂꯤꯕꯗꯨ ꯎꯕꯗ ꯂꯥꯟꯊꯣꯏꯕꯤꯅ ꯍꯥꯏꯐꯦꯠ ꯆꯪꯁꯤꯟꯗꯨꯅ ꯍꯪꯂꯛꯏ, "ꯇꯥ ꯁꯥꯐꯕ, ꯑꯩꯅ ꯍꯥꯏꯕꯗꯣ ꯀꯩ ꯈꯜꯂꯤꯒꯦ? ꯌꯥꯝꯅꯁꯨ ꯄꯣꯡꯒꯅꯨꯀꯣ, ꯅꯨꯄꯥꯅ ꯄꯣꯡꯕꯁꯦ ꯊꯧꯍꯩꯗꯦ ꯍꯥꯏꯅꯕꯅꯤ." ꯅꯨꯡꯗꯤ ꯅꯨꯡꯁꯤꯔꯤꯕꯅꯤ, ꯑꯗꯨꯕꯨ ꯁꯥꯐꯕ ꯃꯥꯒꯤ ꯃꯁꯛ ꯑꯃꯗꯤ ꯏꯃꯨꯡ ꯃꯅꯨꯡꯒꯤ ꯐꯤꯕꯝꯁꯤꯒ ꯂꯥꯟꯊꯣꯏꯕꯤꯒ ꯅꯨꯡꯁꯤꯅꯕ ꯍꯥꯏꯕꯁꯦ ꯌꯥꯝꯅ ꯄꯥꯝꯖꯗꯕ ꯍꯥꯏꯕꯗꯨ ꯑꯣꯏꯕ ꯃꯔꯝꯅ ꯃꯍꯥꯛ ꯍꯥꯟꯅꯒꯨꯝꯅ ꯂꯥꯟꯊꯣꯏꯕꯤꯕꯨ ꯊꯤꯅ ꯆꯩꯔꯛꯏ꯫ ꯁꯥꯐꯕꯅ, "ꯁꯖꯤꯛꯁꯦ ꯌꯥꯝꯅ ꯂꯨꯝꯃꯤ, ꯁꯣꯏꯗꯅ ꯆꯒꯠ ꯁꯣꯉꯥꯗꯧꯅ ꯂꯩꯔꯅꯨ. ꯇꯥꯅꯤꯡꯗꯦꯀꯣ, ꯅꯨꯄꯤꯗꯤ ꯅꯨꯄꯤꯗꯧꯅ ꯂꯩꯌꯨ. ꯌꯥꯝꯅꯁꯨ ꯍꯦꯟꯖꯤꯜꯂꯛꯀꯅꯨ, ꯑꯔꯦꯝꯕꯗ ꯂꯩꯃꯟ ꯆꯠꯂꯒ ꯃꯥꯡꯖꯅꯤ." ꯋꯥꯍꯩꯗꯣ ꯍꯥꯏꯔꯝꯗꯨꯅ ꯁꯥꯐꯕ ꯆꯠꯈ꯭ꯔꯤ꯫ ꯑꯗꯨꯕꯨ ꯂꯥꯟꯊꯣꯏꯕꯤꯗꯤ ꯃꯊꯟꯇ ꯍꯜꯂꯛꯂꯤ꯫ ꯃꯈꯣꯏꯅꯤꯒꯤ ꯋꯥꯔꯤ ꯄꯨꯝꯕ ꯇꯥꯍꯧꯕ ꯏꯟꯗ꯭ꯔꯖꯤꯠꯅ ꯄꯔꯞ ꯆꯠꯇꯨꯅ ꯁꯥꯃꯨꯗ ꯄꯥꯎ ꯈꯨꯗꯤꯡꯃꯛ ꯇꯝꯂꯔꯤ꯫ ꯏꯟꯗ꯭ꯔꯖꯤꯠꯅ, "ꯏꯕꯥꯏ, ꯅꯆꯥꯅꯨꯄꯤꯗꯣ ꯑꯩꯉꯣꯟꯗ ꯄꯤꯌꯨ ꯍꯥꯏꯕ ꯅꯠꯇ꯭ꯔꯣ? ꯃꯥꯒꯤ ꯀꯔꯤꯁꯨ ꯋꯥꯠꯍꯜꯂꯣꯏ, ꯏꯕꯥꯏꯒꯤꯁꯨ ꯋꯥꯠꯍꯜꯂꯣꯏ. ꯃꯗꯨꯒꯤꯁꯨ ꯃꯊꯛꯇ ꯌꯨꯝꯁꯨ ꯅꯛꯅꯔꯦ. ꯏꯕꯥꯏꯒꯤ ꯃꯅꯥꯛꯇ ꯂꯥꯛꯄꯁꯨ ꯑꯗꯨꯝ ꯐꯪꯖꯔꯦ ꯍꯥꯏꯔꯒ ꯃꯗꯨꯒꯤ ꯑꯉꯥꯡꯗꯨꯅ ꯅꯨꯄꯥ ꯑꯃ ꯎꯅꯗꯨꯅ ꯂꯩꯔꯝꯂꯦꯅꯦ." ꯋꯥꯔꯤꯗꯣ ꯇꯥꯕꯗ ꯁꯥꯃꯨ ꯁꯥꯎꯅꯤꯡꯅ ꯍꯪꯂꯛꯏ, "ꯅꯤꯄꯥꯗꯣ ꯀꯅꯥꯅꯣ? ꯍꯥ? ꯃꯥꯅ ꯑꯩꯒꯤ ꯏꯆꯥꯅꯨꯄꯤꯗ ꯑꯗꯨꯝꯅ ꯍꯦꯛꯇ ꯇꯧꯕ ꯌꯥꯕ꯭ꯔꯣ? ꯍꯥ?" ꯉꯁꯥꯏ ꯏꯟꯗ꯭ꯔꯖꯤꯠꯅ ꯁꯥꯐꯕꯒꯤ ꯃꯁꯛꯇꯨ ꯁꯖꯤꯛꯅ ꯈꯣꯡꯈꯤꯕꯅ ꯎꯍꯧꯗꯕ ꯃꯔꯝꯅ ꯃꯁꯛꯇꯨꯗꯤ ꯈꯪꯍꯧꯗ꯭ꯔꯤ ꯍꯥꯏꯗꯨꯅ ꯄꯥꯎꯗꯝꯂꯤ꯫ ꯑꯁꯨꯝꯅ ꯍꯤꯒꯥꯏ ꯋꯥ ꯈꯔ ꯍꯥꯏꯖꯤꯜꯂꯝꯂꯔꯕ ꯃꯇꯨꯡꯗ ꯏꯟꯗ꯭ꯔꯖꯤꯠꯁꯨ ꯆꯠꯈ꯭ꯔꯤ꯫ ꯁꯥꯃꯨꯗꯤ ꯁꯥꯎꯅꯤꯡꯕꯅ ꯃꯁꯥꯗ ꯄ꯭ꯔꯣꯛ ꯆꯥꯛꯄ ꯍꯥꯏꯕꯗꯣ ꯑꯣꯏꯔꯝꯃꯤ꯫ ꯂꯥꯟꯊꯣꯏꯕꯤꯁꯨ ꯃꯇꯥꯡ ꯆꯥꯅ ꯍꯜꯂꯛꯂꯦ꯫ ꯏꯃꯨꯡꯗ ꯍꯦꯛ ꯆꯪꯈꯤꯒꯦ ꯇꯧꯕꯒ ꯁꯥꯃꯨꯅ ꯀꯧꯁꯤꯟꯗꯨꯅ ꯆꯩꯕ ꯍꯧꯔꯛꯏ꯫ ꯁꯥꯃꯨꯅ, "ꯑꯩ ꯋꯥꯔꯛꯇꯕꯤ, ꯅꯃꯥꯗꯨꯅ ꯁꯤꯕꯗ ꯅꯪꯁꯨ ꯌꯥꯎꯈꯣ ꯌꯥꯗ꯭ꯔꯣ? ꯄꯨꯂꯨꯝ ꯑꯃ ꯑꯣꯏꯔꯦꯅꯦ. ꯅꯪꯁꯦ ꯑꯩꯅ ꯐꯅꯌꯥꯝ ꯒ꯭ꯌꯥꯟ ꯇꯥꯅꯕ ꯍꯥꯏꯕꯁꯦ ꯅꯪ ꯇꯥꯗꯦꯅꯦ ꯍꯥ?" ꯋꯥꯍꯩꯁꯦ ꯍꯥꯏꯅ ꯂꯥꯟꯊꯣꯏꯕꯤꯕꯨ ꯐꯨꯕ ꯍꯧꯔꯛꯏ꯫ ꯂꯩꯀꯥꯏ ꯇꯥꯅꯕ ꯃꯑꯣꯡꯗ ꯍꯧꯅ ꯂꯥꯎꯅ ꯉꯥꯡꯗꯨꯅ ꯐꯨꯔꯤ꯫ ꯉꯥꯏꯍꯥꯛ ꯐꯨꯔꯕ ꯃꯇꯨꯡꯗ ꯏꯃꯨꯡꯗ ꯑꯃꯨꯛ ꯄꯨꯁꯤꯟꯗꯨꯅ ꯍꯥꯏꯔꯛꯏ꯫ ꯁꯥꯃꯨꯅ, "ꯉꯁꯤꯒꯤ ꯅꯨꯃꯤꯠꯇ ꯅꯪ ꯏꯟꯗ꯭ꯔꯖꯤꯠꯀꯤ ꯂꯣꯏꯅꯕꯤ ꯑꯣꯏꯒꯗꯕꯅꯤ. ꯃꯁꯤꯗ ꯅꯪꯅ ꯍꯦꯛ ꯌꯥꯗ꯭ꯔꯕ ꯑꯩꯅ ꯀꯩꯗꯧꯕꯅꯣ ꯌꯦꯡꯉꯨ." ꯃꯇꯧꯁꯤꯗ ꯂꯥꯟꯊꯣꯏꯕꯤ ꯀꯤꯔꯗꯨꯅ ꯏꯃꯨꯡꯗꯒꯤ ꯆꯦꯟꯊꯣꯔꯛꯏ꯫ ꯑꯗꯨꯒ ꯊꯣꯡꯒꯥꯜꯒꯤ ꯎꯀꯨ ꯑꯗꯨꯗ ꯇꯨꯃꯤꯟꯅ ꯐꯝꯂꯤ꯫ ꯑꯁꯨꯝ ꯉꯥꯏꯍꯥꯛ ꯐꯝꯂꯤꯉꯩꯗ ꯇꯦꯜꯍꯩꯕꯅ ꯊꯕꯛ ꯁꯨꯐꯝꯗꯒꯤ ꯍꯜꯂꯛꯄꯗꯨ ꯎꯔꯒ ꯁꯥꯐꯕꯕꯨ ꯅꯤꯡꯁꯤꯡꯂꯛꯇꯨꯅ ꯃꯍꯥꯛ ꯁꯥꯐꯕꯒꯤ ꯃꯅꯥꯛ ꯇꯝꯅ ꯂꯥꯛꯆꯈꯤꯕꯅꯤ꯫ ꯑꯗꯨꯕꯨ ꯁꯥꯐꯕꯅ ꯂꯝꯕꯤꯗ ꯊꯣꯛꯂꯛꯄꯒ ꯃꯄꯥ ꯆꯥꯅꯅ ꯑꯃꯨꯛꯀꯁꯨ ꯊꯦꯡꯅꯔꯤ꯫ ꯃꯁꯤꯗꯁꯨ ꯂꯥꯟꯊꯣꯏꯕꯤ ꯀꯞꯅ ꯍꯥꯏꯖꯔꯛꯂꯝꯃꯤ, "ꯇꯥ ꯁꯥꯐꯕ, ꯅꯪ ꯑꯩꯒꯤ ꯅꯨꯡꯁꯤꯕꯁꯤ ꯑꯃꯨꯛꯇꯗꯤ ꯂꯧꯁꯤꯟꯕꯤꯌꯨꯕ. ꯑꯩꯒꯤ ꯄꯨꯟꯁꯤꯁꯤ ꯃꯥꯡꯈꯤꯕ ꯇꯥꯔꯦ." ꯋꯥꯍꯩꯁꯤꯗ ꯃꯅꯤꯡꯗꯒꯤ ꯁꯥꯐꯕꯒꯤ ꯃꯃꯥ ꯊꯥꯔꯣꯁꯨ ꯇꯥꯔꯗꯨꯅ ꯆꯩꯔꯛꯏ꯫ ꯊꯥꯔꯣꯅ, "ꯀꯔꯤꯅꯣꯅꯦ ꯏꯕꯦꯝꯃ, ꯑꯩꯒꯤ ꯏꯆꯥ ꯑꯄꯪꯕꯁꯤꯕꯨ ꯐꯥꯕꯤꯒꯦ ꯍꯥꯏꯔꯤꯕ꯭ꯔꯣ ꯍꯥ? ꯍꯥꯏ, ꯅꯨꯄꯥꯅ ꯅꯨꯄꯤꯗ ꯅꯨꯡꯁꯤ ꯍꯥꯏꯕꯅꯤ, ꯅꯨꯄꯤꯅ ꯍꯥꯏꯕꯗꯤ ꯆꯠꯅꯗꯕꯅꯤꯀꯣ." ꯁꯥꯐꯕꯁꯨ ꯋꯥꯍꯩ ꯑꯃ ꯐꯥꯎꯕ ꯍꯥꯏꯔꯝꯗ ꯌꯨꯝꯂꯣꯝꯗ ꯇꯨꯃꯤꯟꯅ ꯆꯪꯈ꯭ꯔꯤ꯫ ꯃꯇꯧꯁꯤꯗ ꯏꯀꯥꯏꯕꯅ ꯈꯝ ꯊꯦꯡꯈ꯭ꯔꯕ ꯂꯥꯟꯊꯣꯏꯕꯤ ꯃꯌꯨꯝ ꯇꯝꯅ ꯀꯟꯅ ꯆꯦꯟꯗꯨꯅ ꯂꯥꯛꯄꯅꯤ꯫ ꯑꯗꯨꯕꯨ ꯃꯌꯨꯝꯗ ꯆꯪꯂꯨꯕꯗ ꯁꯥꯃꯨꯅ ꯃꯪꯒꯣꯜꯗ ꯌꯨ ꯉꯥꯎꯗꯨꯅ ꯂꯩꯔꯝꯃꯤ꯫ ꯑꯗꯨꯒ ꯃꯥꯒꯤ ꯀꯥꯗ ꯆꯪꯂꯨꯕ ꯃꯇꯝꯗ ꯏꯟꯗ꯭ꯔꯖꯤꯠ ꯅꯣꯛꯃꯤ ꯇꯧꯗꯨꯅ ꯐꯃꯨꯡꯗꯒ ꯐꯝꯗꯨꯅ ꯂꯩꯔꯝꯕꯗꯨ ꯎꯕꯗ ꯂꯥꯟꯊꯣꯏꯕꯤ ꯆꯦꯟꯊꯣꯛꯅꯕ ꯍꯣꯠꯅꯩ꯫ ꯑꯗꯨꯕꯨ ꯐꯥꯈ꯭ꯔꯦ ꯏꯟꯗ꯭ꯔꯖꯤꯠꯅ, ꯐꯥꯈ꯭ꯔꯦ ꯂꯥꯟꯊꯣꯏꯕꯤꯕꯨ꯫ ꯐꯅꯌꯥꯝ ꯃꯨꯛꯅꯕ ꯂꯥꯟꯊꯣꯏꯕꯤ ꯍꯣꯠꯅꯖꯩ, ꯑꯗꯨꯕꯨ ꯄꯥꯡꯒꯜ ꯁꯣꯟꯕꯅ ꯃꯔꯝ ꯑꯣꯏꯗꯨꯅ ꯏꯟꯗ꯭ꯔꯖꯤꯠꯅ ꯈꯨꯗꯨꯝ ꯆꯟꯁꯤꯜꯂꯛꯄꯅ ꯑꯁꯨꯝ ꯍꯦꯟꯖꯜꯂꯛꯏ꯫ ꯃꯇꯧꯗꯨꯗ ꯂꯥꯟꯊꯣꯏꯕꯤꯁꯨ ꯃꯥꯒꯤ ꯑꯔꯣꯏꯕꯤ ꯃꯄꯥꯡꯒꯜ ꯐꯨꯗꯣꯛꯇꯨꯅ ꯏꯟꯗ꯭ꯔꯖꯤꯠꯄꯨ ꯈꯣꯡꯄꯥꯛꯅ ꯀꯥꯎꯔꯛꯏ꯫ ꯁꯨꯝꯅ ꯇꯧꯔꯛꯄꯁꯤꯗ ꯏꯟꯗ꯭ꯔꯖꯤꯠꯁꯨ ꯌꯨ ꯉꯥꯎꯕꯒꯤ ꯅꯤꯁꯥ ꯑꯃꯗꯤ ꯃꯥꯒꯤ ꯃꯥꯌꯣꯛꯇ ꯂꯦꯞꯂꯤ ꯍꯥꯏꯕꯒꯤ ꯑꯁꯥꯎꯕꯁꯤꯅ ꯃꯥꯡ ꯊꯥꯗꯨꯅ ꯅꯥꯀꯜꯗ ꯂꯩꯔꯤꯕ ꯃꯣꯔꯥꯗꯨꯅ ꯂꯥꯟꯊꯣꯏꯕꯤꯒꯤ ꯃꯀꯣꯛꯇ ꯊꯣꯝꯂꯛꯏ꯫ ꯃꯤꯠꯀꯨꯞꯇꯨꯗ ꯂꯥꯟꯊꯣꯏꯕꯤꯒꯤ ꯑꯔꯣꯏꯕ ꯃꯤꯠꯀꯨꯞ ꯍꯥꯏꯕꯗꯣ ꯑꯗꯨꯃꯛ ꯑꯣꯏꯈ꯭ꯔꯤ꯫
Ikheng lakta taribi lan thoibi uraga Indrajit nisaga loina hankri. Mapalda lairibab samu bu kauksilai. Indrajitna. Ibai tabro. Tabakshi soidokren hebai. Samushu matau singdo ubada pakatpana loi kraduna machanupi sibu minung silaita uku manaki hainu pambiduda tauri yanchen biduna magi thawaya sibu mafam sidagi lengbang namdanaba tauram tausin biduna tambiram. Waridu liba loirakpada sababana masidagi haina magi mateng pangbikibani. Adubu tabakshi lemba yaugdrabadi aidi kari sungamloi. Aidi sukna tangge lan thoibigi mapabu faraga phuba khaktani aduga haino pambiduga sago naribadi lembani masaidigi wari asibu tariba telhaiba lembagi mafamda ngakni yengai lemba mayamada makhut lona duna haisharai lembana tachau ise lan thoibina thauram sige matungda ai khoida karisu yelak loye aina haijariba se thajibiyu tachau Lembagi matawa madi sababana liriba wari asi pomnamak taraba matung sabababu su thadokri. Aduga lembagi mangakta siriba sarik adubu su laukthokna manauni pabu hang sikpiduna thadokri. Mitkupsida lan thoibigi momon tawba saktamdu telaiba mayek sengna uba fanglai. Mathangi ayukni. Laikai miyamna koirang lang naribadu telaiba taraduna fuk haugalai. Koyeng lakpada lembana magi manakta mangakta sarik adu siduna tomnuna lairami. Matau sida telhaibana khangmangam lei madudi lan thoibigi mathau mangam loisin khiduna lemba masana khangna sarik asibu sijinduna pothagri haibasi. Numisidagi lan thoibigi thawaina kanagi mafamda su yelakhidri. Matang sida thawaigi laman hairiba wari asi loisinjari. Mayambu amukahan bikas in bias na kurumjari.